ꯇꯁꯦꯡꯅ ꯗꯥ ꯌꯥꯏꯐꯕ, ꯂꯩꯔꯤꯕ ꯄꯣꯠꯁꯤ ꯃꯩꯕꯨ ꯀꯌꯥꯝ ꯀꯨꯏꯅ ꯐꯤꯅ ꯀꯨꯞꯇꯨꯅ ꯊꯝꯕ ꯌꯥꯒꯅꯤ ꯍꯥꯏꯕꯗꯨꯅꯤ꯫ ꯃꯔꯝꯗꯤ ꯑꯩꯈꯣꯏ ꯂꯩꯔꯤꯕ BJP ꯄꯥꯔꯇꯤꯅ ꯃꯃꯥꯡ ꯃꯃꯥꯡꯗꯒꯤ ꯍꯥꯏꯗꯨꯅ ꯂꯥꯛꯄ, ꯉꯁꯤ ꯀꯔꯤꯒꯤꯗꯃꯛꯇꯅꯣ ꯔꯥꯍꯨꯜ ꯒꯥꯟꯙꯤꯅ NRCꯒꯤ ꯃꯇꯥꯡꯗ ꯋꯥ ꯉꯥꯡꯗ꯭ꯔꯤꯕ? ꯌꯦꯜꯍꯧꯃꯤ ꯀꯟꯅꯅꯕꯒꯤꯗꯃꯛꯇ ꯋꯥꯍꯩ ꯑꯃ ꯐꯥꯎꯕ ꯄꯥꯔꯂꯤꯌꯥꯃꯦꯟꯗ ꯊꯝꯗ꯭ꯔꯤꯕꯁꯤ ꯀꯔꯤꯒꯤꯅꯣ ꯍꯥꯏꯕꯗꯣ, ꯃꯔꯝꯗꯤ ꯀꯔꯤꯒꯤꯅꯣ ꯍꯥꯏꯕꯗ ꯃꯈꯣꯏꯗꯤ ꯌꯦꯜꯍꯧꯃꯤ ꯀꯟꯕ ꯄꯥꯝꯕ ꯅꯠꯇꯦꯕ ꯀꯣꯡꯒ꯭ꯔꯦꯁꯇꯤ꯫ ꯃꯁꯤꯒꯤ ꯃꯌꯦꯛ ꯂꯥꯔꯕ ꯈꯨꯗꯝꯗꯤ ꯍꯧꯖꯤꯛ ꯗꯥ ꯌꯥꯏꯐꯕꯅ ꯄꯥꯊꯣꯛꯈꯤꯕꯗꯨꯗ ꯌꯥꯎꯕ ꯑꯩꯈꯣꯏꯒꯤ ꯁꯦꯀꯦꯟ ꯄꯦꯔꯥꯒ꯭ꯔꯥꯐ, ꯃꯣꯏꯒꯤ ꯍꯧꯖꯤꯛꯀꯤ ꯀꯣꯡꯒ꯭ꯔꯦꯁꯀꯤ ꯃꯦꯅꯤꯐꯦꯁꯇꯣꯒꯤ ꯅꯝꯕꯔ 5ꯇ ꯌꯥꯎꯕꯅꯤ꯫ ꯃꯁꯤꯗ ꯑꯃ ꯌꯥꯎꯔꯤ, "We will appoint a reconciliation commission to bring about a political and administrative settlement that will be the satisfactory to all the people of the state" ꯍꯥꯏꯕꯅꯦ꯫ What is mean by administrative settlement? Administrative settlement ꯍꯥꯏꯕꯁꯤ ꯀꯔꯤꯅꯣꯕ? ꯉꯁꯤ ꯃꯅꯤꯄꯨꯔꯗ ꯊꯣꯛꯂꯤꯕ ꯏꯔꯥꯡꯁꯦ ꯑꯩꯈꯣꯏꯒꯤ ꯌꯦꯜꯍꯧꯃꯤ ꯍꯥꯏꯅ ꯂꯩꯖꯔꯤꯕ, ꯆꯍꯤ ꯀꯌꯥꯗꯒꯤ ꯄꯨꯋꯥꯔꯤꯗꯒꯤ ꯂꯩꯃꯤꯟꯅꯔꯛꯂꯕ, ꯉꯁꯤ ꯃꯥꯏꯅꯣꯔꯤꯇꯤ ꯇꯥꯔꯛꯀꯗꯧꯔꯦ ꯍꯥꯏꯅ BJP ꯁꯔꯀꯥꯔ ꯑꯁꯤꯅ ꯃꯥꯏꯅꯣꯔꯤꯇꯤꯁꯤꯡꯗ ꯊ꯭ꯔꯦꯠ ꯂꯥꯛꯀꯗꯧꯔꯦ ꯍꯥꯏꯅ ILP implement ꯇꯧꯈ꯭ꯔꯕ, ꯑꯗꯨꯒꯤ ꯃꯊꯛꯇ ILPꯁꯤ ꯏꯝꯄ꯭ꯂꯤꯃꯦꯟ ꯇꯧꯈ꯭ꯔꯕꯅꯤꯅ ꯑꯩꯈꯣꯏꯒꯤ ꯀꯣꯡꯒ꯭ꯔꯦꯁꯅ ꯕ꯭ꯂꯦꯝ ꯇꯧꯔꯤꯕ CAA ꯍꯥꯏꯇꯥꯔꯦ, ꯃꯇꯝ ꯑꯃꯗ ꯃꯌꯥꯝꯅ ꯍꯥꯏꯅꯔꯝꯕ ꯁꯤꯇꯤꯖꯟꯁꯤꯞ ꯑꯦꯃꯦꯟꯃꯦꯟ ꯕꯤꯜ, ꯃꯌꯥꯝꯅ ꯗꯤꯃꯥꯟ ꯇꯧꯔꯝꯃꯤ ꯁꯤꯇꯤꯖꯟꯁꯤꯞ ꯑꯦꯃꯦꯟꯃꯦꯟ ꯕꯤꯜꯁꯦ ꯃꯅꯤꯄꯨꯔꯗ ꯆꯠꯅꯍꯟꯕꯤꯒꯅꯨꯅ꯫ ꯃꯁꯤꯒꯤ ꯃꯌꯦꯛ ꯂꯥꯔꯕ ꯈꯨꯗꯝꯗꯤ ꯄ꯭ꯔꯥꯏꯝ ꯃꯤꯅꯤꯁꯇꯔ ꯃꯣꯗꯤ ꯑꯃꯗꯤ BJP ꯁꯔꯀꯥꯔꯁꯤꯅ ꯃꯅꯤꯄꯨꯔꯒꯤ ꯌꯦꯜꯍꯧꯃꯤꯁꯤꯡ ꯀꯌꯥꯒꯤ ꯃꯇꯤꯛ ꯅꯨꯡꯁꯤꯕ ꯑꯃꯗꯤ ꯄ꯭ꯔꯣꯇꯦꯛ ꯇꯧꯅꯕ ꯍꯣꯠꯅꯩ ꯍꯥꯏꯕꯁꯦ ILP implement ꯇꯧꯔꯒ ꯅꯨꯃꯤꯠ ꯅꯤꯅꯤ ꯍꯨꯝꯅꯤꯒꯤ ꯃꯅꯨꯡꯗ CAABꯁꯤ ꯑꯦꯛ ꯑꯣꯜꯂꯅꯤꯅ ꯏꯝꯄ꯭ꯂꯤꯃꯦꯟ ꯇꯧꯈ꯭ꯔꯒ ꯀꯔꯤ ꯍꯥꯏꯔꯛꯀꯦ ꯍꯥꯏꯕꯨ, ILP ꯆꯠꯅꯕ ꯁ꯭ꯇꯦꯠꯁꯤꯡꯗ CAAꯁꯦ ꯑꯦꯄ꯭ꯂꯤꯀꯦꯕꯜ ꯑꯣꯏꯔꯣꯏ ꯍꯥꯏꯕ꯫ ꯃꯁꯤꯅ ꯇꯥꯛꯄꯗꯤ BJP ꯁꯔꯀꯥꯔꯁꯦ ꯑꯩꯈꯣꯏꯗꯤ ꯌꯦꯜꯍꯧꯃꯤ ꯀꯟꯅꯕ ꯍꯣꯠꯅꯩ꯫ ꯑꯗꯨꯒ ꯉꯁꯤ ꯃꯌꯥꯝꯅ ꯏꯂꯦꯛꯁꯟ ꯊꯦꯡꯅꯒꯗꯧꯔꯦꯅ ꯍꯧꯖꯤꯛ ꯀꯣꯡꯒ꯭ꯔꯦꯁꯅ ꯃꯅꯤꯄꯨꯔ ꯀꯟꯒꯅꯤ ꯀꯟꯒꯅꯤ ꯍꯥꯏꯔꯤꯕ ꯀꯣꯡꯒ꯭ꯔꯦꯁꯅ ꯍꯧꯖꯤꯛ ꯃꯦꯅꯤꯐꯦꯁꯇꯣꯗ ꯀꯔꯤ ꯍꯥꯞꯄꯛꯑꯦ? ꯑꯦꯗꯃꯤꯅꯤꯁꯇ꯭ꯔꯦꯇꯤꯞ ꯁꯦꯇꯜꯃꯦꯟ ꯑꯃ ꯄꯤꯔꯛꯀꯅꯤ꯫ ꯉꯁꯤ ꯀꯨꯀꯤꯅ ꯇꯥꯜꯂꯤꯕ, ꯀꯨꯀꯤ ꯏꯃꯤꯒ꯭ꯔꯦꯟ ꯃꯥꯏꯒ꯭ꯔꯦꯟꯁꯤꯡꯅ ꯇꯥꯜꯂꯤꯁꯤ ꯀꯔꯤꯅꯣ ꯍꯥꯏꯕ ꯀꯥꯟꯗ, ꯁꯦꯄꯔꯦꯠ ꯑꯦꯗꯃꯤꯅꯤꯁꯇ꯭ꯔꯦꯁꯟ ꯄꯤꯌꯨ ꯍꯥꯏꯕꯅꯦꯕ꯫ ꯄꯣꯂꯤꯇꯤꯀꯦꯜ ꯁꯦꯇꯜꯃꯦꯟ ꯍꯥꯏꯗꯤ ꯑꯩꯈꯣꯏ ꯇꯥꯔꯦꯕ꯫ ꯑꯦꯗꯃꯤꯅꯤꯁꯇ꯭ꯔꯦꯇꯤꯞ ꯁꯦꯇꯜꯃꯦꯟ ꯍꯥꯏ ꯇꯥꯔꯒꯗꯤ ꯁꯦꯄꯔꯦꯠ ꯑꯦꯗꯃꯤꯅꯤꯁꯇ꯭ꯔꯦꯁꯟ ꯄꯤꯕ ꯍꯥꯏꯕꯁꯦ ꯀꯣꯡꯒ꯭ꯔꯦꯁꯀꯤ ꯃꯦꯅꯤꯐꯦꯁꯇꯣꯗ ꯌꯥꯎꯔꯦ ꯍꯥꯏꯕꯗ ꯂꯥꯟꯒꯗ꯭ꯔꯥ ꯁꯤꯅꯦꯕ꯫ ꯃꯁꯤꯅꯤ ꯉꯁꯤ ꯑꯩꯅ ꯃꯅꯤꯄꯨꯔꯒꯤ ꯄ꯭ꯔꯖꯥꯁꯤꯡꯗ ꯑꯄꯤꯜ ꯇꯧꯖꯅꯤꯡꯕ꯫ BJP ꯑꯃ ꯑꯣꯏꯅ, ꯃꯅꯤꯄꯨꯔꯤ ꯑꯃ ꯑꯣꯏꯅ, ꯌꯦꯜꯍꯧꯃꯤ ꯑꯃ ꯑꯣꯏꯅ ꯑꯩꯅ ꯍꯥꯏꯖꯅꯤꯡꯕꯁꯦ, ꯑꯦꯗꯃꯤꯅꯤꯁꯇ꯭ꯔꯦꯇꯤꯞ ꯁꯦꯇꯜꯃꯦꯟꯒꯤ ꯃꯤꯅꯤꯡꯁꯦ ꯀꯔꯤꯅꯣ ꯍꯥꯏꯕꯁꯦ ꯄ꯭ꯔꯖꯥꯁꯤꯡꯅ ꯚꯥꯞ ꯇꯥꯕꯤꯔꯣ꯫ ꯃꯔꯝ ꯑꯗꯨꯅꯅꯤ ꯑꯩꯅ ꯍꯥꯏꯖꯔꯤꯕꯁꯤ, ꯂꯩꯔꯤꯕ ꯀꯣꯡꯒ꯭ꯔꯦꯁ ꯂꯩꯉꯥꯛ ꯑꯁꯦ, ꯁꯣꯔꯤ, ꯀꯣꯡꯒ꯭ꯔꯦꯁ ꯃꯃꯥꯡꯗ ꯄꯥꯜꯂꯝꯕ ꯂꯩꯉꯥꯛ ꯃꯅꯤꯄꯨꯔ ꯊꯨꯒꯥꯏꯅꯕ ꯍꯣꯠꯅꯔꯝꯕ, ꯉꯁꯤ ꯂꯩꯔꯤꯕ ꯑꯣꯄꯣꯖꯤꯁꯟ ꯀꯣꯡꯒ꯭ꯔꯦꯁ ꯃꯅꯤꯄꯨꯔ ꯊꯨꯒꯥꯏꯅꯕ ꯍꯣꯠꯅꯕ꯫ ꯆꯨꯝꯃꯦ, ꯄꯥꯔꯂꯤꯌꯥꯃꯦꯟꯗ ꯑꯩꯈꯣꯏ ꯂꯥꯎꯈ꯭ꯔꯦ, ꯔꯥꯍꯨꯜ ꯒꯥꯟꯙꯤꯅ ꯃꯌꯥꯝ ꯇꯥꯈ꯭ꯔꯦ, ꯕꯠ ꯃꯥꯅ ꯉꯁꯤ ꯐꯥꯎꯕꯗ ꯌꯦꯜꯍꯧꯃꯤ ꯀꯟꯒꯗꯕꯅꯤ ꯀꯥꯏꯅ ꯋꯥꯍꯩ ꯑꯃ ꯇꯥꯔꯕ꯭ꯔꯕ? ꯅꯠꯇꯦ, ꯃꯁꯤ ꯀꯔꯤꯒꯤꯅꯣꯕ? ꯑꯗꯨꯅ ꯑꯃꯨꯛ ꯉꯁꯤꯗꯤ ꯌꯥꯝ ꯂꯥꯏꯕꯛ ꯊꯤꯔꯤꯁꯤ ꯀꯩꯅꯣ? ꯉꯁꯤꯗꯤ ꯏꯂꯦꯛꯁꯟ ꯃꯦꯅꯤꯐꯦꯁꯇꯣꯗ ꯃꯣꯏꯅ ꯇꯧꯒꯗꯧꯔꯤꯁꯤ ꯀꯔꯤꯅꯣ ꯍꯥꯏꯕ ꯀꯥꯟꯗ, ꯃꯅꯤꯄꯨꯔꯒꯤ ꯑꯦꯗꯃꯤꯅꯤꯁꯇ꯭ꯔꯦꯇꯤꯞ ꯁꯦꯇꯜꯃꯦꯟ ꯑꯃ ꯄꯤꯒꯗꯧꯔꯦꯕ꯫ ꯑꯩꯈꯣꯏ ꯑꯣꯜꯇꯔꯅꯦꯇꯤꯞ ꯑꯦꯔꯦꯟꯖꯃꯦꯟ ꯄꯥꯝꯗꯦ, ꯁꯦꯄꯔꯦꯠ ꯑꯦꯗꯃꯤꯅꯤꯁꯇ꯭ꯔꯦꯁꯟ ꯄꯥꯝꯗꯦꯕ ꯂꯥꯎꯔꯤꯕ ꯃꯅꯤꯄꯨꯔꯒꯤ ꯌꯦꯜꯍꯧꯃꯤꯁꯤꯡꯒꯤ ꯃꯥꯌꯣꯛꯇꯅꯦꯕ ꯉꯁꯤ ꯀꯣꯡꯒ꯭ꯔꯦꯁ ꯃꯦꯅꯤꯐꯦꯁꯇꯣꯗ ꯌꯥꯎꯔꯤꯕ ꯑꯦꯗꯃꯤꯅꯤꯁꯇ꯭ꯔꯦꯇꯤꯞ ꯁꯦꯇꯜꯃꯦꯟꯁꯤ꯫ ꯄ꯭ꯔꯖꯥꯅ ꯑꯗꯨꯝ ꯚꯥꯞ ꯇꯥꯕꯤꯔꯣꯕ ꯃꯁꯤ꯫ ꯑꯗꯨꯅꯅꯤ, ꯃꯩꯕꯨ ꯀꯨꯏꯅ ꯐꯤꯅ ꯀꯨꯞꯇꯨꯅ ꯊꯝꯕ ꯌꯥꯔꯣꯏ꯫ ꯐꯅ ꯍꯥꯏꯗꯨꯅꯁꯨ ꯉꯁꯤ ꯐꯥꯎꯕꯗ ꯀꯣꯡꯒ꯭ꯔꯦꯁꯀꯤ ꯂꯤꯗꯔꯁꯤꯡꯅ ꯄꯥꯔꯂꯤꯌꯥꯃꯦꯟꯗ ꯑꯣꯏꯕ ꯌꯥꯏ, ꯄ꯭ꯔꯦꯁ ꯃꯤꯠꯇ ꯑꯣꯏꯕ ꯌꯥꯏ, ꯑꯗꯨꯒꯨꯝꯕ NRC support ꯇꯧꯗꯕ, ꯃꯅꯤꯄꯨꯔꯗ ꯐꯝꯈꯤꯕ ꯁ꯭ꯇꯦꯠ ꯑꯦꯁꯦꯝꯕ꯭ꯂꯤꯗ NRCꯒꯤ ꯃꯇꯥꯡꯗ ꯁꯦꯟꯇꯔꯗ ꯑꯔꯖ ꯇꯧꯅꯕ ꯔꯤꯖꯣꯂꯨꯁꯟ ꯂꯧꯁꯤꯅ ꯍꯧꯗꯣꯔꯛꯄ ꯀꯥꯟꯗ, ꯌꯦꯜꯍꯧꯃꯤ ꯑꯃ ꯑꯣꯏꯔꯤꯕ ꯅꯥꯒꯥꯒꯤ MLA ꯑꯃꯅ ꯄꯨꯊꯣꯔꯛꯄ ꯀꯥꯟꯗ, ꯀꯣꯡꯒ꯭ꯔꯦꯁꯀꯤ MLA ꯃꯉꯥꯁꯦ ꯋꯥꯛ ꯑꯥꯎꯠ ꯇꯧꯈꯤꯕꯁꯦ ꯃꯔꯝ ꯀꯔꯤꯒꯤꯅꯣ ꯍꯥꯏꯕꯁꯦ ꯉꯁꯤ ꯃꯌꯦꯛ ꯁꯦꯡꯂꯛꯑꯦꯕ꯫ Congress are not ready to protect indigenous people for our state. ꯃꯈꯣꯏꯅ ꯄꯥꯝꯕꯁꯤ ꯀꯔꯤꯅꯣ? ꯚꯣꯠ ꯕꯦꯡꯛ ꯐꯪꯅꯕꯒꯤꯗꯃꯛꯇ ꯃꯤꯇꯣꯞ ꯃꯤꯌꯥꯟꯆꯥꯁꯤꯡ ꯄꯨꯁꯤꯜꯂꯛꯂꯒ ꯌꯦꯜꯍꯧꯃꯤꯁꯤꯡ ꯑꯁꯦ ꯇꯛꯈꯥꯏꯅꯕ ꯍꯣꯠꯅꯕ ꯍꯥꯏꯕꯗꯣ ꯉꯁꯤ ꯃꯌꯦꯛ ꯁꯦꯡꯂꯦ꯫ ꯃꯔꯝ ꯑꯗꯨꯅ ꯃꯅꯤꯄꯨꯔꯗ ꯑꯦꯗꯃꯤꯅꯤꯁꯇ꯭ꯔꯦꯇꯤꯞ ꯁꯦꯇꯜꯃꯦꯟ ꯄꯨꯔꯛꯄ ꯍꯥꯏꯕꯁꯤ ꯇꯁꯦꯡꯅꯃꯛ ꯁꯦꯄꯔꯦꯠ ꯑꯦꯗꯃꯤꯅꯤꯁꯇ꯭ꯔꯦꯁꯟ ꯄꯤꯅꯅꯕꯒꯤ ꯃꯈꯣꯏꯒꯤ ꯈꯣꯡꯊꯥꯡ ꯑꯗꯣ ꯃꯌꯦꯛ ꯁꯦꯡꯂꯦ꯫ ꯃꯔꯝ ꯑꯗꯨꯅ ꯄ꯭ꯔꯖꯥꯁꯤꯡ ꯚꯥꯞ ꯇꯥꯕꯤꯌꯣ꯫ ꯉꯁꯤ ꯌꯥꯝꯅ ꯅꯣꯛꯅꯤꯡꯉꯤꯕ ꯑꯃꯅ, ꯃꯈꯣꯏꯅ ꯃꯀꯣꯛꯇ ꯍꯥꯏꯔꯤꯁꯦ, ꯀꯣꯡꯒ꯭ꯔꯦꯁꯁꯤꯅ ꯃꯅꯤꯄꯨꯔ ꯁꯔꯀꯥꯔꯁꯦ ꯀꯌꯥꯒꯤ ꯃꯇꯤꯛ ꯊꯨꯒꯥꯏꯅꯤꯡꯕꯒꯦ ꯍꯥꯏꯕꯁꯦ꯫ ꯑꯣꯅꯔꯦꯕꯜ ꯆꯤꯐ ꯃꯤꯅꯤꯁꯇꯔ N Biren ꯁꯤꯡꯅ ꯃꯅꯤꯄꯨꯔꯒꯤ ꯌꯦꯜꯍꯧꯃꯤꯁꯤꯡ ꯀꯟꯅꯅꯕ ꯑꯃꯗꯤ ꯃꯤꯇꯣꯞ ꯈꯟꯗꯣꯛꯅꯅꯕ ꯍꯣꯠꯅꯔꯤꯕ, ꯑꯍꯤꯡ ꯅꯨꯡꯊꯤꯜ ꯇꯨꯝꯗꯅ ꯗ꯭ꯔꯒ ꯃꯨꯊꯠꯅꯕ ꯍꯣꯠꯅꯔꯤꯕ, ꯗ꯭ꯔꯒ ꯃꯨꯊꯠꯅꯕ ꯍꯣꯠꯅꯕꯗ ꯄꯣꯄꯤ ꯌꯥꯟꯊꯠꯄ ꯗꯔꯀꯥꯔ ꯑꯣꯏꯅ ꯄꯣꯄꯤ ꯌꯥꯟꯊꯠꯂꯤꯕ, ꯂꯣꯏꯅ ꯂꯣꯏꯅꯅ ꯆꯤꯡꯁꯤꯡ ꯑꯁꯦ ꯄꯨꯡꯀꯣꯛ ꯀꯣꯛꯈꯤꯕ ꯇꯥꯔꯦ, ꯒ꯭ꯌꯥꯟ ꯃꯦꯟ ꯇꯥꯗ꯭ꯔꯦ ꯍꯥꯏꯗꯨꯅ ꯆꯤꯡꯁꯤꯡ ꯑꯁꯦ ꯀꯣꯛꯊꯣꯛꯇꯅꯕ, ꯎꯃꯪ ꯀꯟꯅꯅꯕ ꯍꯣꯠꯅꯔꯤꯕ, ꯗꯤꯐꯣꯔꯦꯁꯇ꯭ꯔꯦꯁꯟ ꯇꯧꯗꯅꯕ ꯍꯣꯠꯅꯔꯤꯕꯁꯦ, ꯃꯁꯤꯒꯨꯝꯕ ꯆꯤꯐ ꯃꯤꯅꯤꯁꯇꯔꯒꯤ ꯂꯩꯉꯥꯛ ꯑꯁꯦ ꯀꯣꯡꯒ꯭ꯔꯦꯁꯅ ꯔꯤꯃꯨꯚ ꯇꯧꯒꯅꯤ ꯍꯥꯏꯅ ꯃꯈꯣꯏꯒꯤ ꯏꯂꯦꯛꯁꯟ ꯃꯦꯅꯤꯐꯦꯁꯇꯣꯗ ꯌꯥꯎꯔꯤꯕ꯫ ꯑꯩꯅ ꯍꯥꯏꯖꯅꯤꯡꯕꯁꯦ ꯀꯣꯡꯒ꯭ꯔꯦꯁꯇ, ꯀꯔꯤꯒꯨꯝꯕ MP ꯀꯥꯈꯤꯕ ꯇꯥꯔꯒꯗꯤ, ꯅꯠꯇ꯭ꯔꯒ ꯁꯦꯟꯇꯔꯗ ꯁꯔꯀꯥꯔ ꯁꯦꯝꯃꯛꯑꯒꯗꯤ ꯍꯦꯛꯇ ꯁ꯭ꯇꯦꯠꯁꯤꯗꯕꯨ ꯂꯩꯔꯤꯕ ꯁꯔꯀꯥꯔꯁꯦ ꯍꯦꯛꯇ ꯊꯨꯒꯥꯏꯒꯦ ꯍꯥꯏꯕꯁꯤꯕꯨ ꯀꯔꯝꯕ ꯋꯥꯈꯜꯂꯣꯟꯅꯣꯕ? ꯃꯁꯤꯕꯨ is it not gonna be against the democracy? Is it not gonna be against the electoral policy? ꯃꯁꯤ ꯀꯔꯤꯅꯣꯕ ꯃꯁꯤꯕꯨ? ꯁꯦꯟꯇꯔꯗ ꯃꯈꯣꯏꯅ ꯍꯥꯏꯔꯤꯁꯦ ꯂꯩꯉꯥꯛ ꯄꯥꯏꯔꯒ ꯃꯈꯣꯏ ꯁꯤ ꯇꯧꯔꯛꯀꯅꯤ ꯍꯥꯏꯕꯅꯦ꯫ ꯂꯩꯉꯥꯛ ꯄꯥꯏꯕꯗ ꯃꯈꯣꯏꯅ ꯄꯥꯝꯃꯤꯁꯦ ꯑꯩꯈꯣꯏꯒꯤ ꯁꯔꯀꯥꯔꯁꯦ ꯊꯨꯒꯥꯏꯕ꯫ ꯃꯤꯟꯁ ꯀꯔꯤꯅꯣ? ꯁꯔꯀꯥꯔ ꯊꯨꯒꯥꯏꯕ ꯇꯥꯔꯒꯗꯤ ꯁꯦꯄꯔꯦꯠ ꯑꯦꯗꯃꯤꯅꯤꯁꯇ꯭ꯔꯦꯁꯟ ꯄꯤꯕꯗ ꯂꯥꯏꯔꯒꯅꯤ ꯍꯥꯏꯕꯅꯦꯕ꯫ ꯃꯔꯝꯗꯤ ꯌꯦꯜꯍꯧꯃꯤ ꯀꯟꯅꯕ ꯍꯣꯠꯅꯔꯤꯕꯁꯦ BJPꯒꯤ ꯁꯔꯀꯥꯔꯅꯤ, ꯑꯣꯅꯔꯦꯕꯜ ꯆꯤꯐ ꯃꯤꯅꯤꯁꯇꯔ N Biren ꯁꯤꯡꯒꯤ ꯁꯔꯀꯥꯔꯅꯤ, ꯑꯃꯗꯤ ꯑꯩꯈꯣꯏꯒꯤ ꯀꯦꯟꯗꯤꯗꯦꯠ ꯑꯣꯏꯔꯤꯕ ꯑꯣꯅꯔꯦꯕꯜ ꯁꯔ ꯊꯧꯅꯥꯎꯖꯝ ꯕꯁꯟꯇ ꯀꯨꯃꯥꯔꯒꯤ ꯄꯥꯔꯇꯤꯅꯦꯕ BJPꯁꯦ꯫ ꯑꯁꯤꯒꯨꯝꯕ ꯌꯦꯜꯍꯧꯃꯤ ꯀꯟꯅꯅꯕ ꯍꯣꯠꯅꯔꯤꯕ ꯄꯥꯔꯇꯤꯁꯦ ꯃꯈꯣꯏꯅ ꯄꯋꯥꯔꯗ ꯂꯥꯛꯑꯒꯗꯤ ꯑꯩꯈꯣꯏ ꯄꯥꯔꯇꯤ, ꯁꯔꯀꯥꯔ ꯊꯨꯒꯥꯏꯒꯅꯤ ꯍꯥꯏꯔꯤꯕ꯫ What is that? ꯁꯤꯒꯨꯝꯕ ꯄ꯭ꯔꯣꯃꯤꯁꯁꯤ ꯀꯔꯤꯅꯣ? ꯃꯁꯤꯅꯦꯕ ꯉꯁꯤ ꯑꯩꯅ ꯄ꯭ꯔꯖꯥꯁꯤꯡꯗ ꯑꯄꯤꯜ ꯇꯧꯅꯤꯡꯕꯁꯦ꯫ ꯃꯩꯕꯨ ꯐꯤꯅ ꯀꯨꯞꯇꯨꯅ ꯊꯝꯕ ꯌꯥꯗ꯭ꯔꯦ꯫ ꯉꯁꯤꯗꯤ ꯀꯣꯡꯒ꯭ꯔꯦꯁꯀꯤ ꯑꯁꯦꯡꯕ ꯃꯁꯛꯇꯣ ꯄ꯭ꯔꯖꯥꯁꯤꯡꯅ ꯎꯔꯛꯂꯦ꯫ ꯑꯗꯨꯅꯅꯤ ꯑꯩꯈꯣꯏꯅ ꯃꯃꯥꯡꯗꯒꯤ ꯂꯥꯎꯖꯔꯛꯄ, ꯑꯣꯅꯔꯦꯕꯜ ꯆꯤꯐ ꯃꯤꯅꯤꯁꯇꯔꯅ ꯂꯥꯎꯔꯛꯄ, BJPꯒꯤ ꯂꯤꯗꯔꯁꯤꯡꯅ ꯂꯥꯎꯔꯛꯄ, ꯀꯣꯡꯒ꯭ꯔꯦꯁ ꯍꯥꯏꯕꯁꯦ ꯇꯁꯦꯡꯅꯃꯛ ꯃꯅꯤꯄꯨꯔ ꯃꯆꯦꯠ ꯃꯆꯦꯠ ꯇꯥꯅ ꯊꯨꯒꯥꯏꯔꯝꯕ, ꯊꯥꯡꯖꯤꯡꯕꯨ ꯊꯥꯡꯇꯤꯡ ꯑꯣꯟꯊꯣꯛꯑꯝꯕ, ꯑꯃꯗꯤ ꯊꯧꯕꯥꯜ ꯁꯕ ꯗꯤꯕꯤꯖꯟꯗ ꯂꯩꯔꯝꯕ ꯃꯣꯔꯦꯒꯤ ꯑꯗꯨꯒꯨꯝꯕ, ꯃꯣꯔꯦꯒꯤ ꯀꯔꯤ, ꯇꯥꯎꯟ ꯃꯨꯊꯠꯂꯒ ꯑꯗꯨꯒꯨꯝꯕ ꯀꯔꯤ, ADCꯗ ꯑꯣꯟꯊꯣꯛꯄ ꯉꯝꯕ, ꯀꯪꯂꯥꯇꯣꯝꯕꯤꯗ ꯂꯩꯕ ꯈꯨꯟ ꯃꯉꯥꯁꯦ ꯏꯝꯐꯥꯜ ꯋꯦꯁꯇꯒꯤ ꯃꯨꯊꯠꯂꯒ ꯀꯥꯡꯄꯣꯛꯄꯤꯗ ꯄꯤꯕ ꯉꯝꯕ ꯑꯗꯨꯒꯨꯝꯕ ꯀꯣꯡꯒ꯭ꯔꯦꯁꯅꯤ꯫ ꯃꯔꯝ ꯃꯌꯥꯝ ꯑꯁꯤ ꯌꯦꯡꯂꯒ ꯑꯩꯈꯣꯏꯅ ꯈꯪꯉꯤ, ꯃꯤ ꯍꯥꯏꯕꯁꯦ ꯃꯥꯅ ꯃꯥꯅ ꯇꯧꯊꯣꯔꯛꯄ, ꯉꯥꯡꯊꯣꯔꯛꯄꯗꯨꯅ ꯃꯇꯨꯡ ꯏꯟꯅ ꯑꯩꯈꯣꯏꯅ ꯃꯤꯗꯨꯒꯤ ꯖꯖ ꯇꯧꯕ ꯉꯝꯃꯤ꯫ ꯑꯗꯨꯅ ꯄ꯭ꯔꯖꯥꯁꯤꯡ ꯌꯥꯝꯅ ꯆꯦꯛꯁꯤꯟꯕꯤꯌꯨ꯫ ꯃꯅꯤꯄꯨꯔ ꯊꯨꯒꯥꯏꯅꯕ ꯍꯣꯠꯅꯔꯤꯕꯁꯦ ꯀꯣꯡꯒ꯭ꯔꯦꯁꯅ ꯃꯃꯥꯡꯗꯒꯤ ꯍꯣꯠꯅꯔꯛꯄꯅꯤ꯫ ꯉꯁꯤꯗꯤ ꯃꯌꯦꯛ ꯁꯦꯡꯂꯦ꯫ ꯃꯈꯣꯏꯅ ꯁꯦꯄꯔꯦꯠ ꯑꯦꯗꯃꯤꯅꯤꯁꯇ꯭ꯔꯦꯁꯟ ꯄꯤꯅꯅꯕꯒꯤꯗꯃꯛꯇ ꯑꯦꯗꯃꯤꯅꯤꯁꯇ꯭ꯔꯦꯇꯤꯚ ꯁꯦꯇꯜꯃꯦꯟ ꯄꯤꯒꯅꯤ ꯍꯥꯏꯅ ꯃꯌꯦꯛ ꯁꯦꯡꯅ ꯃꯈꯣꯏꯒꯤ ꯀꯣꯡꯒ꯭ꯔꯦꯁ ꯃꯦꯅꯤꯐꯦꯁꯇꯣꯗ, ꯏꯂꯦꯛꯁꯟ ꯃꯦꯅꯤꯐꯦꯁꯇꯣꯗ ꯌꯥꯎꯔꯦ꯫ ꯃꯔꯝ ꯑꯗꯨꯅ ꯑꯩꯈꯣꯏ ꯄꯨꯝꯅꯃꯛꯅ ꯀꯣꯡꯒ꯭ꯔꯦꯁꯁꯦ ꯃꯅꯤꯄꯨꯔꯗꯒꯤ ꯃꯔꯨ ꯐꯪꯅ ꯃꯨꯊꯠꯁꯤ꯫ ꯌꯦꯜꯍꯧꯃꯤ ꯑꯩꯈꯣꯏꯅ ꯑꯩꯈꯣꯏꯒꯤ ꯌꯦꯛꯅꯕ ꯃꯁꯛ ꯈꯪꯁꯤ ꯍꯥꯏꯕꯁꯦ ꯑꯩꯅ ꯄ꯭ꯔꯖꯥꯁꯤꯡꯗ ꯑꯄꯤꯜ ꯇꯧꯖꯒꯦ꯫ ꯑꯩꯈꯣꯏꯒꯤ ꯀꯣꯡꯒ꯭ꯔꯦꯁꯀꯤꯗꯤ ꯃꯦꯅꯤꯐꯦꯁꯇꯣ ꯊꯣꯛꯂꯛꯑꯦ꯫ ꯑꯗꯣ ꯃꯣꯏꯅ ꯊꯣꯛꯂꯛꯄꯁꯤꯗ ꯑꯩꯈꯣꯏꯒꯤ ꯄ꯭ꯔꯖꯥ ꯃꯌꯥꯝꯅ ꯍꯥꯏꯇꯥꯔꯦ, ꯃꯔꯨꯑꯣꯏꯅ ꯚꯦꯂꯤꯗ ꯂꯩꯕ ꯃꯌꯥꯝꯅꯗꯤ ꯄꯥꯝꯖꯔꯝꯕ ꯀꯌꯥ ꯑꯃ ꯌꯥꯎꯔꯛꯇ꯭ꯔꯦ꯫ ꯑꯗꯨꯕꯨ ꯃꯁꯤ ꯃꯣꯏꯒꯤ ꯃꯦꯅꯤꯐꯦꯁꯇꯣꯁꯦ ꯑꯥꯎꯇꯔꯔꯣꯝꯗ ꯑꯣꯏꯅ ꯐꯣꯀꯁ ꯇꯧꯕꯒꯤ ꯑꯣꯏꯗꯣꯔꯤꯕ꯭ꯔꯥ, ꯏꯟꯅꯔꯔꯣꯝꯗ ꯀꯌꯥ ꯐꯣꯀꯁ ꯇꯧꯗꯕꯒꯤ ꯁ꯭ꯋꯥꯏꯗ ꯈꯔ ꯑꯦꯡꯒꯜ ꯂꯩꯒꯗꯣꯔꯤꯕ꯭ꯔꯥ? ꯃꯔꯝꯗꯤ ꯀꯩꯒꯤꯅꯣ ꯍꯥꯏꯕ ꯃꯇꯝꯗ, ꯃꯁꯤꯗꯩꯁꯤꯗ ꯑꯩꯈꯣꯏꯒꯤ ꯃꯔꯨꯑꯣꯏꯅ ꯍꯥꯏꯇꯥꯔꯦ, ꯃꯦꯅꯤꯐꯦꯁꯇꯣꯗ ꯌꯥꯎꯔꯤꯁꯦ ꯑꯩꯈꯣꯏꯒꯤ ꯏꯟꯗꯤꯖꯤꯅꯤꯌꯁ, ꯃꯅꯤꯄꯨꯔꯒꯤ ꯏꯟꯗꯤꯖꯤꯅꯤꯌꯁ ꯀꯥꯡꯕꯨꯁꯦ ꯃꯣꯏꯁꯦ ꯁꯦꯐꯒꯥꯔꯗ ꯑꯣꯏꯕꯒꯤ ꯋꯥꯍꯩ ꯑꯃꯠꯇ ꯌꯥꯎꯗ꯭ꯔꯦ꯫ ꯂꯣꯏꯅꯅ ꯑꯩꯈꯣꯏꯒꯤ ꯏꯂꯤꯒꯦꯜ ꯏꯃꯤꯒ꯭ꯔꯦꯟꯠ ꯃꯌꯥꯝ, ꯑꯗꯒꯤ ꯐꯣꯔꯦꯟ ꯑꯦꯒ꯭ꯔꯦꯁꯟ ꯇꯧꯔꯤ ꯃꯌꯥꯝꯁꯤꯁꯨ ꯁꯤ ꯇꯛꯊꯣꯛꯀꯅꯤ, ꯇꯥꯟꯊꯣꯛꯀꯅꯤ ꯍꯥꯏꯕ ꯋꯥꯐꯝꯁꯨ ꯂꯩꯇ꯭ꯔꯦ꯫ ꯄ꯭ꯔꯖꯥ ꯃꯌꯥꯝꯅ ꯇꯥꯜꯂꯤꯕ, ꯃꯔꯨꯑꯣꯏꯅ ꯚꯦꯂꯤꯗ ꯇꯥꯜꯂꯤꯕ꯫ ꯁꯤꯗ ꯐꯣꯀꯁꯁꯦ ꯑꯥꯎꯇꯔꯔꯣꯝꯗ ꯑꯣꯏꯅ ꯐꯣꯀꯁ ꯇꯧꯕ ꯑꯣꯏꯒꯗꯧꯔꯤꯕ꯭ꯔꯥ? ꯀꯣꯡꯒ꯭ꯔꯦꯁꯀꯤ ꯃꯦꯅꯤꯐꯦꯁꯇꯣꯁꯦ ꯃꯅꯤꯄꯨꯔꯒꯤ ꯀꯣꯟꯇꯦꯛꯁꯇ ꯌꯦꯡꯕ ꯃꯇꯝꯗ ꯏꯟꯅꯔꯗ ꯀꯌꯥ ꯐꯣꯀꯁ ꯇꯧꯗꯕ ꯑꯣꯏꯗꯣꯔꯤꯕ꯭ꯔꯥ? ꯂꯣꯏꯅꯅ ꯁꯤꯒ ꯃꯥꯟꯅꯗꯕ BJPꯒꯤ ꯁꯥꯏꯠꯇꯒꯤꯗꯤ ꯀꯔꯤ ꯀꯔꯤ ꯃꯦꯅꯤꯐꯦꯁꯇꯣꯗ ꯍꯥꯄꯛꯄ ꯌꯥꯏ? ꯊꯝꯖꯒꯦ꯫ ꯗꯥꯏꯔꯦꯛ ꯐꯕ ꯀꯩꯅꯣꯅꯤ, ꯍꯧꯖꯤꯛꯀꯤ ꯂꯩꯔꯤꯕ ꯄꯣꯠꯁꯤꯗ ꯀꯩꯅꯣꯅꯤ, ꯑꯥꯎꯇꯔꯗꯒ ꯐꯣꯀꯁ ꯇꯧꯕꯅꯤ ꯍꯥꯏꯕꯁꯨ ꯍꯥꯏꯕ ꯌꯥꯔꯣꯏ꯫ ꯃꯔꯝꯗꯤ ꯑꯥꯎꯇꯔ ꯖꯒꯥꯗꯅꯤ ꯍꯧꯖꯤꯛ ꯏꯔꯥꯡ ꯌꯥꯝ ꯊꯣꯛꯏ, ꯁꯨꯒꯨꯅꯨ ꯘꯥꯠꯇ ꯍꯧꯖꯤꯛ ꯌꯥꯝ ꯐꯤꯕꯝ ꯊꯤꯅ ꯁꯣꯏꯕ ꯃꯐꯝꯅꯤ꯫ ꯀꯔꯤ ꯍꯥꯏꯇꯥꯔꯦ, ꯑꯣꯅꯔꯦꯕꯜ MLA ꯑꯣꯏꯕꯅ ꯀꯔꯤ ꯇꯧꯈꯤꯕ, ꯑꯩꯈꯣꯏ ꯄꯤꯁ ꯀꯃꯤꯇꯤꯒ ꯁꯦꯝꯖꯤꯜꯂꯒ ꯁꯨꯒꯨꯅꯨꯁꯤ ꯍꯧꯖꯤꯛ ꯃꯩ ꯑꯣꯏꯅ ꯆꯥꯛꯍꯜꯂꯤꯕ ꯑꯗꯨꯒꯨꯝꯕ ꯃꯐꯝꯅꯤ꯫ ꯑꯗꯨꯅ ꯃꯁꯤ ꯑꯥꯎꯇꯔ ꯆꯤꯡꯕꯅꯤ꯫ ꯑꯗꯨꯅ ꯉꯁꯥꯏ ꯑꯣꯖꯥ ꯁꯣꯅꯥꯝꯂꯤꯅ ꯍꯥꯏꯈꯤꯕꯗꯨꯅꯤ, ꯇꯁꯦꯡꯅꯃꯛ ꯌꯥꯝ ꯆꯨꯝꯕ ꯍꯥꯏꯇꯥꯔꯦꯅꯦ꯫ ꯃꯣꯏꯒꯤ ꯊꯣꯛꯏꯕ ꯃꯦꯅꯤꯐꯦꯁꯇꯣꯗ ꯉꯁꯤ ꯄ꯭ꯔꯖꯥꯅ ꯂꯥꯎꯔꯤꯁꯦ ꯁꯥꯟꯇꯤ, ꯁꯥꯟꯇꯤ ꯍꯥꯏꯕꯅꯦꯕ꯫ ꯁꯤꯒꯤ ꯄꯤꯁꯀꯤ, ꯁꯥꯟꯇꯤꯒꯤ ꯋꯥꯔꯤꯁꯦ ꯋꯥꯍꯩ ꯑꯃꯐꯥꯎ, ꯄꯤꯁ ꯍꯥꯏꯕ ꯋꯥꯁꯤꯃ ꯁꯨꯡꯌꯥꯎ ꯌꯥꯎꯗ꯭ꯔꯦꯕ꯫ ꯁꯤꯅꯦꯕ ꯌꯥꯝ ꯂꯨꯔꯤꯁꯦ꯫ ꯃꯣꯏꯅ ꯍꯧꯖꯤꯛ ꯐꯣꯀꯁ ꯇꯧꯔꯤꯁꯦ ꯁꯔꯀꯥꯔ ꯊꯨꯒꯥꯏꯕ, ꯃꯔꯝꯗꯤ ꯃꯣꯏꯗꯤ ꯁꯛꯇꯤ ꯌꯥꯝ ꯄꯥꯝꯃꯦꯕ꯫ ꯃꯣꯏ ꯃꯦꯅꯤꯐꯦꯁꯇꯣꯗ ꯌꯥꯎꯔꯤꯁꯦ ꯁꯔꯀꯥꯔ ꯊꯨꯒꯥꯏꯕ, ꯁꯔꯀꯥꯔ ꯔꯤꯃꯨꯚ ꯇꯧꯕ ꯍꯥꯏꯁꯦ ꯁꯔꯀꯥꯔ ꯊꯨꯒꯥꯏꯕꯅꯦ꯫ ꯀꯔꯝꯕ ꯁꯔꯀꯥꯔ? ꯃꯤꯇꯣꯞ ꯈꯟꯗꯣꯛꯅꯕ ꯍꯣꯠꯅꯔꯤꯕ, ꯃꯅꯤꯄꯨꯔꯗꯒꯤ ꯑꯗꯨꯒꯨꯝꯕ ꯌꯦꯜꯍꯧꯃꯤ ꯀꯟꯅꯅꯕ ꯍꯣꯠꯅꯔꯤꯕ, ꯑꯍꯤꯡ ꯅꯨꯡꯊꯤꯜ ꯇꯨꯝꯗꯅ ꯑꯗꯨꯒꯨꯝꯕ ꯃꯅꯤꯄꯨꯔꯗ ꯊꯦꯡꯅꯔꯤꯕ ꯑꯗꯨꯒꯨꯝꯕ ꯃꯤꯇꯣꯞ ꯃꯤꯌꯥꯟꯆꯥ ꯍꯥꯏꯇꯥꯔꯦ, ꯏꯂꯤꯒꯦꯜ ꯏꯃꯤꯒ꯭ꯔꯦꯟꯠꯁꯤꯡꯅ ꯄꯤꯔꯛꯂꯤꯕ ꯁꯥꯐꯨ ꯍꯥꯏꯇꯥꯔꯦ, ꯗꯦꯃꯣꯒ꯭ꯔꯥꯐꯤꯛ ꯏꯝꯕꯦꯂꯦꯟꯁ ꯑꯣꯏꯍꯜꯂꯤꯕ, ꯗ꯭ꯔꯒ ꯃꯥꯐꯤꯌꯥꯁꯤꯡꯅ ꯃꯅꯤꯄꯨꯔꯗ ꯗ꯭ꯔꯒꯁꯤ ꯂꯥꯏꯆꯨꯍꯜꯂꯒ ꯅꯍꯥ ꯃꯌꯥꯝꯁꯦ ꯑꯩꯈꯣꯏꯒꯤ ꯄꯨꯔꯥ ꯍꯥꯠꯇꯣꯛꯅꯕ ꯍꯣꯠꯅꯕ ꯍꯥꯏꯇꯥꯔꯦ ꯑꯃꯔꯣꯝꯗ꯫ ꯑꯗꯒꯤ ꯑꯃꯨꯛ ꯀꯩꯗꯧꯕ, ꯑꯩꯈꯣꯏꯒꯤ ꯆꯤꯡ ꯃꯐꯝꯁꯤꯡꯁꯦ, ꯆꯤꯡ ꯇꯝꯁꯤꯡꯁꯦ ꯄꯨꯂꯞ ꯀꯣꯛꯊꯣꯛꯑꯒ ꯍꯥꯏꯇꯥꯔꯦ, ꯆꯤꯡꯒꯤ ꯑꯗꯨꯒꯨꯝꯕ ꯂꯩꯔꯝꯕ ꯀꯥꯟꯅꯕ ꯀꯔꯤꯒꯁꯦ ꯑꯝꯇ ꯐꯪꯍꯟꯗꯅ, ꯅꯣꯡꯒꯁꯦ ꯆꯨꯍꯟꯗꯕꯤꯗ ꯍꯥꯏꯇꯥꯔꯦꯅꯦ, ꯆꯤꯡ ꯀꯣꯛꯊꯣꯛꯑꯦ, ꯅꯣꯡ ꯆꯨꯕꯒꯤ ꯆꯥꯡ ꯍꯟꯊꯔꯦ, ꯑꯗꯒꯤ ꯏꯁꯤꯡ ꯂꯥꯛꯄꯒꯤ ꯆꯥꯡ ꯍꯟꯊꯔꯦ꯫ ꯑꯗꯨꯅ ꯁꯤꯒꯨꯝꯕ ꯃꯌꯥꯝꯁꯦ ꯄꯨꯝꯅꯃꯛ ꯆꯦꯟꯖ ꯇꯧꯊꯣꯛꯑꯒ ꯃꯅꯤꯄꯨꯔꯁꯦ ꯂꯣꯏꯁꯤꯟꯒꯦꯅ ꯍꯣꯠꯅꯔꯝꯕ ꯑꯗꯨꯒꯨꯝꯕ ꯀꯣꯡꯒ꯭ꯔꯦꯁꯀꯤ ꯂꯩꯉꯥꯛꯁꯦ, ꯑꯣꯅꯔꯦꯕꯜ ꯆꯤꯐ ꯃꯤꯅꯤꯁꯇꯔ N ꯕꯤꯔꯦꯟꯅ ꯃꯅꯤꯄꯨꯔꯗ ꯍꯦꯛ ꯂꯥꯛꯄꯗꯒꯤ ꯀꯩꯗꯧꯔꯦ? ꯗ꯭ꯔꯒ ꯊꯤꯡꯗꯕ ꯌꯥꯗꯦ, ꯃꯤꯇꯣꯞ ꯈꯟꯗꯣꯛꯇꯕ ꯌꯥꯗꯦ, ꯌꯦꯜꯍꯧꯃꯤ ꯀꯟꯗꯕ ꯌꯥꯗꯦ, ꯃꯅꯤꯄꯨꯔ ꯀꯟꯗꯕ ꯌꯥꯗꯦ, ꯃꯅꯤꯄꯨꯔ ꯀꯥꯏꯕ ꯌꯥꯔꯣꯏꯅ ꯍꯣꯠꯅꯔꯤꯕ ꯑꯗꯨꯒꯨꯝꯕ ꯆꯤꯐ ꯃꯤꯅꯤꯁꯇꯔ ꯂꯧꯊꯣꯛꯀꯦ ꯍꯥꯏꯔꯤꯕꯁꯦ, ꯃꯁꯤꯅ ꯇꯥꯛꯄꯗꯤ ꯀꯨꯀꯤꯒ ꯃꯈꯣꯏꯒꯁꯦ ꯑꯩꯅ ꯁꯨꯝ ꯈꯜꯂꯛꯄꯗ ꯀꯨꯀꯤ ꯏꯂꯤꯒꯦꯜꯒ ꯀꯣꯡꯒ꯭ꯔꯦꯁꯁꯦ ꯃꯥꯟꯅꯔꯛꯄꯩ ꯇꯥꯏꯞꯇ ꯂꯥꯛꯑꯦ ꯍꯧꯖꯤꯛꯁꯦ꯫ ꯀꯔꯤ ꯍꯥꯏꯇꯥꯔꯦ? ꯀꯔꯤ, ꯃꯃꯥꯏ ꯑꯅꯤ, ꯁꯦꯝ ꯀꯣꯏꯟꯒꯤ ꯃꯃꯥꯏ ꯑꯅꯤꯒ ꯍꯥꯏꯅꯕꯗꯣ, both side of same coinꯒ ꯍꯥꯏꯅꯕꯗꯣ, ꯑꯗꯨꯒꯤ ꯇꯥꯏꯞꯇ ꯂꯥꯛꯑꯦꯕ꯫ ꯃꯔꯝꯗꯤ ꯀꯨꯀꯤꯅ ꯗꯤꯃꯥꯟ ꯇꯧꯔꯤ ꯁꯦꯄꯔꯦꯠ ꯑꯦꯗꯃꯤꯅꯤꯁꯇ꯭ꯔꯦꯁꯟ, ꯑꯦꯗꯃꯤꯅꯤꯁꯇ꯭ꯔꯦꯇꯤꯞ ꯁꯦꯇꯜꯃꯦꯟ ꯄꯤꯔꯅꯤ ꯍꯥꯏꯗꯣꯛꯈ꯭ꯔꯦ꯫ ꯁꯤ ꯌꯥꯎꯔꯛꯑꯦ꯫ ꯑꯗꯒꯤ ꯑꯃꯨꯛ ꯀꯨꯀꯤꯅ ꯗꯤꯃꯥꯟ ꯇꯧ, ꯑꯣꯅꯔꯦꯕꯜ ꯆꯤꯐ ꯃꯤꯅꯤꯁꯇꯔ ꯂꯧꯊꯣꯛꯎ, ꯑꯣꯅꯔꯦꯕꯜ ꯆꯤꯐ ꯃꯤꯅꯤꯁꯇꯔ ꯂꯧꯊꯣꯛꯎ ꯍꯥꯏ꯫ ꯑꯣꯅꯔꯦꯕꯜ ꯆꯤꯐ ꯃꯤꯅꯤꯁꯇꯔ ꯂꯧꯊꯣꯛꯄ ꯍꯥꯏꯁꯦ ꯁꯔꯀꯥꯔ ꯀꯥꯏꯍꯜꯂꯨ ꯍꯥꯏꯕꯅꯦꯕ꯫ ꯃꯗꯨ ꯑꯃꯨꯛ ꯃꯣꯏꯅꯁꯨ ꯍꯥꯏꯔꯦ, ꯀꯨꯀꯤꯅ ꯍꯥꯏꯕꯗꯨ ꯆꯞ ꯃꯥꯟꯅꯅ, "Congress will remove the present state government" ꯍꯥꯏꯅ꯫ ꯑꯗꯨ ꯑꯣꯏꯕ ꯇꯥꯔꯒꯗꯤ ꯀꯨꯀꯤꯒ ꯀꯣꯡꯒ꯭ꯔꯦꯁꯀꯁꯦ ꯗꯤꯃꯥꯟ ꯆꯞ ꯃꯥꯟꯅꯔꯦꯕ꯫ ꯃꯁꯤꯗꯕꯨ ꯄ꯭ꯔꯖꯥꯁꯤꯡꯅ ꯉꯁꯤ ꯀꯣꯡꯒ꯭ꯔꯦꯁꯇ ꯚꯣꯠ ꯄꯤꯒꯗꯧꯔꯤꯕ꯭ꯔꯥ? ꯑꯣꯖꯥ ꯕꯤꯃꯣꯜꯅ ꯚꯣꯠ ꯂꯦꯞꯄꯁꯤꯗꯤ ꯑꯣꯅꯔꯦꯕꯜ ꯆꯤꯐ ꯃꯤꯅꯤꯁꯇꯔ ꯑꯦꯟ ꯕꯤꯔꯦꯟ ꯂꯧꯊꯣꯛꯅꯕ ꯑꯣꯏꯔꯝꯃꯦ, ꯃꯅꯤꯄꯨꯔ ꯀꯟꯅꯕ ꯑꯣꯏꯔꯝꯗ꯭ꯔꯦ, ꯁꯥꯟꯇꯤ ꯂꯥꯛꯅꯕ ꯑꯣꯏꯔꯝꯗ꯭ꯔꯦ, ꯃꯈꯣꯏꯒꯤ ꯃꯦꯅꯤꯐꯦꯁꯇꯣꯅ ꯍꯥꯏꯕꯅꯤ ꯄ꯭ꯔꯖꯥꯁꯤꯡ, ꯑꯩꯅ ꯍꯥꯏꯕ ꯅꯠꯇꯦ꯫ ꯑꯗꯨꯗꯒꯤ ꯑꯃꯨꯛ ꯀꯔꯤ, ꯅꯥꯒꯥꯒꯤ ꯁꯤꯆꯨꯋꯦꯁꯟꯒꯤ ꯃꯇꯥꯡꯗ ꯃꯈꯣꯏꯅ ꯍꯥꯏꯔꯤꯁꯦ, 2013-14ꯗ ꯃꯣꯏꯒꯤ ꯄ꯭ꯔꯤꯂꯤꯃꯤꯅꯔꯤ ꯑꯦꯒ꯭ꯔꯤꯃꯦꯟ ꯍꯥꯏ꯫ ꯄ꯭ꯔꯤꯂꯤꯃꯤꯅꯔꯤ ꯑꯦꯒ꯭ꯔꯤꯃꯦꯟ ꯀꯥꯏ ꯂꯩꯕ꯭ꯔꯕ? ꯑꯦꯛꯖꯥꯝ ꯊꯥꯕ꯭ꯔꯕ? ꯀꯥꯡꯂꯨꯞ ꯑꯅꯤꯒꯤ ꯃꯔꯛꯇ ꯊꯣꯛꯄ ꯅꯠꯇ꯭ꯔꯒ ꯀꯔꯤ, ꯀꯥꯡꯂꯨꯞ ꯑꯃꯒꯤ, ꯖꯥꯇꯤ ꯑꯃꯒꯤ ꯏꯁꯨ ꯂꯣꯏꯁꯤꯟꯕꯁꯤꯕꯨ ꯄ꯭ꯔꯤꯂꯤꯃꯤꯅꯔꯤ ꯑꯦꯛꯖꯥꯝꯒꯤ ꯇꯥꯏꯞꯇ ꯄ꯭ꯔꯤꯂꯤꯃꯤꯅꯔꯤ ꯑꯦꯒ꯭ꯔꯤꯃꯦꯟ ꯀꯥꯏꯅ ꯂꯩ ꯌꯥꯕ꯭ꯔꯕ? ꯁꯤ ꯀꯔꯤꯅꯣꯕ? What is mean by preliminary agreement which you had signed in 2013-14? Show to us. BJP ꯂꯩꯉꯥꯛꯇꯤ ꯅꯥꯒꯥꯒꯤꯁꯨ ꯏꯔꯥꯡ ꯂꯣꯏꯁꯤꯟꯗꯕ ꯌꯥꯗꯦ ꯍꯥꯏꯗꯨꯅ ꯑꯒꯁꯀꯤ ꯇꯥꯡ 3ꯗꯅꯤ, 2015ꯗꯅꯤ ꯐ꯭ꯔꯦꯝꯋꯥꯔꯛ ꯑꯦꯒ꯭ꯔꯤꯃꯦꯟ ꯁꯥꯏꯟ ꯇꯧꯅꯈ꯭ꯔꯦ꯫ ꯉꯁꯤ ꯁꯥꯟꯇꯤꯗ ꯂꯩꯔꯦꯅ, no problem at all. ꯑꯗꯨꯅꯅꯤ ꯉꯁꯤ ꯅꯥꯒꯥꯒꯤ MLA ꯀꯥꯏꯅ ꯑꯩꯈꯣꯏ NRCꯒ ꯆꯠꯅꯍꯟꯒꯗꯕꯅꯤ ꯀꯥꯏꯅ ꯍꯥꯎꯁꯇ, ꯀꯩꯅꯣꯁꯤ, ꯑꯩꯈꯣꯏ ꯃꯣꯁꯟꯁꯤ ꯃꯨꯚ ꯇꯧꯔꯛꯏꯁꯦ꯫ This is the proof. ꯁꯤꯅꯦꯕ ꯁꯦꯇꯜꯃꯦꯟ ꯇꯧꯕꯤꯕꯅꯦꯕ ꯑꯩꯈꯣꯏꯗꯤ, ꯄꯣꯂꯤꯇꯤꯀꯦꯜ ꯁꯦꯇꯜꯃꯦꯟ ꯍꯥꯏꯇꯥꯔꯦ, ꯄꯣꯂꯤꯇꯤꯀꯦꯜ ꯁꯣꯂꯨꯁꯟ꯫ ꯃꯣꯏꯗꯤ ꯀꯩꯗꯧꯕ? ꯑꯦꯗꯃꯤꯅꯤꯁꯇ꯭ꯔꯦꯇꯤꯞ ꯁꯦꯇꯜꯃꯦꯟ ꯍꯥꯏꯕꯒꯨꯝꯕ, ꯑꯗꯨꯗꯒꯤ ꯄ꯭ꯔꯤꯂꯤꯃꯤꯅꯔꯤ, ꯀꯔꯤ ꯍꯥꯏꯇꯥꯔꯦ, ꯑꯦꯒ꯭ꯔꯤꯃꯦꯟ ꯍꯥꯏꯕ꯫ What is mean by these two words? ꯃꯁꯤ ꯀꯔꯤꯅꯣ? ꯃꯁꯤꯕꯨ ꯃꯅꯤꯄꯨꯔ ꯅꯨꯡꯁꯤ ꯍꯥꯏꯕꯒꯤ ꯈꯨꯗꯝꯂ ꯁꯤꯅꯦꯕ ꯑꯩꯈꯣꯏꯅ ꯍꯥꯏꯅꯤꯡꯉꯤꯁꯦ꯫ ꯑꯗꯨꯅ ꯃꯅꯤꯄꯨꯔꯒꯤ ꯄ꯭ꯔꯖꯥꯁꯤꯡꯅ ꯈꯪꯒꯗꯕꯁꯦ, ꯉꯁꯤ ꯂꯩꯔꯛ ꯈꯨꯔꯛꯇ ꯆꯠꯂꯒ ꯃꯅꯤꯄꯨꯔ ꯀꯟꯅꯕ ꯍꯣꯠꯅꯒꯅꯤꯅ ꯂꯥꯎꯔꯤꯕ ꯑꯗꯨꯒꯨꯝꯕ ꯑꯣꯖꯥ ꯕꯤꯃꯣꯜꯒꯤ ꯄꯥꯔꯇꯤꯁꯤꯗꯤ ꯑꯇꯩ ꯑꯣꯏꯔꯝꯗ꯭ꯔꯦ꯫ ꯄꯋꯥꯔ ꯄꯥꯏꯅꯤꯡꯕꯅ ꯉꯥꯎꯔꯕ, ꯁꯛꯇꯤꯗ ꯉꯥꯎꯔꯕ, ꯂꯩꯔꯤꯕ ꯂꯩꯉꯥꯛ, ꯃꯅꯤꯄꯨꯔ ꯀꯟꯅꯕ ꯍꯣꯠꯅꯔꯤꯕ ꯂꯩꯉꯥꯛꯁꯦ ꯃꯨꯊꯠꯄꯅ ꯂꯣꯏꯔꯦ ꯍꯥꯏꯕꯁꯦ, ꯃꯁꯤꯅ ꯃꯣꯏꯒꯤ ꯄ꯭ꯔꯥꯏꯌꯣꯔꯤꯇꯤ ꯑꯣꯏꯔꯝꯃꯦ, ꯁꯥꯟꯇꯤ ꯂꯥꯛꯄ ꯑꯣꯏꯔꯝꯗ꯭ꯔꯦ ꯍꯥꯏꯕꯁꯦ ꯄ꯭ꯔꯖꯥꯁꯤꯡꯅ ꯉꯁꯤꯒꯤ ꯃꯦꯅꯤꯐꯦꯁꯇꯣꯁꯤꯅ ꯇꯥꯛꯑꯦꯕ꯫ ꯀꯣꯡꯒ꯭ꯔꯦꯁꯇ ꯑꯩ ꯍꯧꯖꯤꯛ ꯋꯥꯔꯟ ꯑꯃ ꯇꯧꯒꯦ꯫ ꯚꯛꯇ ꯆꯔꯟ ꯗꯥꯁꯅ ꯃꯩꯇꯩꯅ ꯏꯔꯥꯡꯁꯦ ꯍꯧꯍꯟꯕꯅꯤ ꯍꯥꯏꯕ ꯋꯥꯍꯩꯁꯦ ꯃꯣꯏꯅ ꯀꯔꯤ ꯍꯥꯏ, ꯀꯔꯤ ꯁꯣꯏꯈ꯭ꯔꯦ ꯍꯥꯏꯅ ꯍꯥꯏꯈ꯭ꯔꯣ ꯍꯥꯏꯈ꯭ꯔꯦ ꯚꯛꯇ ꯆꯔꯟꯗ꯫ ꯚꯛꯇ ꯆꯔꯟ ꯗꯥꯁꯅ ꯉꯁꯤ ꯐꯥꯎꯕꯗ ꯃꯅꯤꯄꯨꯔ ꯃꯤꯌꯥꯝꯗ ꯑꯩ ꯁꯣꯏꯈ꯭ꯔꯦꯅ ꯁꯦꯡꯗꯣꯔꯛꯑꯕ꯭ꯔꯕ? ꯔꯥꯍꯨꯜ ꯒꯥꯟꯙꯤꯅ NRC ꯆꯠꯅꯍꯟꯕ ꯌꯥꯔꯣꯏꯅ NRCꯒꯤ ꯃꯥꯌꯣꯛꯇ ꯂꯩꯔꯤꯗꯣ, NRC ꯆꯠꯅꯍꯟꯕꯁꯤꯅ ꯃꯅꯤꯄꯨꯔ ꯌꯦꯜꯍꯧꯃꯤ ꯀꯟꯒꯅꯤꯅ ꯔꯥꯍꯨꯜ ꯒꯥꯟꯙꯤꯅ ꯉꯁꯤ ꯍꯥꯏꯔꯛꯑꯕ꯭ꯔꯕ? ꯑꯗꯨꯗꯒꯤ ꯑꯃꯨꯛ ꯃꯣꯏꯒꯤ ꯁꯣꯁꯤꯌꯦꯜ ꯃꯦꯗꯤꯌꯥ ꯀꯣꯑꯣꯔꯗꯤꯅꯦꯇꯔꯅ ꯀꯔꯤ ꯍꯥꯏꯕ? ꯁꯦꯄꯔꯦꯠ ꯑꯦꯗꯃꯤꯅꯤꯁꯇ꯭ꯔꯦꯁꯟ ꯈꯛꯇꯅ ꯃꯅꯤꯄꯨꯔꯒꯤ ꯁꯣꯂꯨꯁꯟ ꯑꯣꯏꯔꯅꯤ ꯍꯥꯏꯕ꯫ ꯄꯤ ꯆꯤꯗꯝꯕꯔꯝꯅ ꯀꯔꯤ ꯍꯥꯏꯕ? ꯁ꯭ꯇꯦꯠꯁꯦ ꯑꯅꯤ ꯑꯣꯏꯔꯦ ꯍꯥꯏꯕ꯫ ꯁꯤꯒꯨꯝꯕ ꯂꯤꯗꯔ ꯃꯌꯥꯝꯅ ꯃꯅꯤꯄꯨꯔꯁꯦ ꯃꯆꯦꯠ ꯃꯆꯦꯠ ꯇꯥꯅ ꯀꯥꯏꯕꯒꯤ ꯇꯥꯏꯞꯇ ꯉꯥꯡꯉꯤꯕꯗꯣ, ꯃꯗꯨ ꯂꯥꯜꯂꯦꯅ ꯉꯁꯤ ꯀꯩꯅꯣꯅ ꯑꯩꯈꯣꯏꯒꯤ ꯃꯅꯤꯄꯨꯔꯒꯤ ꯀꯣꯡꯒ꯭ꯔꯦꯁꯅ ꯂꯤꯗꯔꯁꯤꯡꯗ ꯍꯥꯏꯕ ꯉꯝꯃꯕꯕ ꯅꯠꯇ꯭ꯔ ꯁꯦꯡꯗꯣꯛꯈ꯭ꯔꯕꯕ ꯄ꯭ꯔꯖꯥꯁꯤꯡꯅ? ꯃꯦꯅꯤꯐꯦꯁꯇꯣꯗꯨ ꯂꯥꯜꯂꯦ ꯍꯥꯏꯕꯗꯤ ꯇꯣꯛꯈ꯭ꯔꯣ ꯃꯌꯥꯝ꯫ ꯃꯦꯅꯤꯐꯦꯁꯇꯣꯗ ꯍꯥꯏꯔꯤꯕꯁꯤꯅ ꯇꯥꯛꯄꯗꯤ ꯃꯈꯣꯏꯒꯤ ꯑꯁꯦꯡꯕ ꯂꯤꯆꯠꯇꯣ ꯃꯁꯤꯗ ꯂꯩꯔꯦ ꯁꯤꯅꯦꯕ꯫ ꯃꯈꯣꯏꯒꯤ ꯍꯤꯗꯟ ꯑꯦꯖꯦꯟꯗꯥꯗꯣ ꯁꯤꯗ ꯂꯩꯔꯦ ꯁꯤꯅꯦꯕ꯫ ꯃꯈꯣꯏꯒꯤ ꯍꯤꯗꯟ ꯑꯦꯖꯦꯟꯗꯥ ꯀꯔꯤꯅꯣ? ꯀꯨꯀꯤꯅ ꯇꯥꯜꯂꯤꯕ ꯗꯤꯃꯥꯟ, ꯀꯔꯝꯕ ꯀꯨꯀꯤ? ꯃꯤꯇꯣꯞ ꯃꯤꯌꯥꯟꯆꯥ, ꯏꯂꯤꯒꯦꯜ ꯏꯃꯤꯒ꯭ꯔꯦꯟ ꯀꯨꯀꯤ, ꯅꯥꯔꯀꯣ ꯇꯦꯔꯣꯔꯤꯁꯁꯤꯡꯅ ꯄꯥꯝꯃꯤꯕ ꯗꯤꯃꯥꯟ, ꯁꯦꯄꯔꯦꯠ ꯑꯦꯗꯃꯤꯅꯤꯁꯇ꯭ꯔꯦꯁꯟ ꯄꯤꯕ ꯍꯥꯏꯕꯁꯦ ꯀꯣꯡꯒ꯭ꯔꯦꯁꯀꯤ ꯃꯦꯅꯤꯐꯦꯁꯇꯣꯅꯦ ꯍꯥꯏꯕꯁꯦ ꯉꯁꯤꯒꯤ ꯃꯦꯅꯤꯐꯦꯁꯇꯣꯁꯤꯅ ꯁꯥꯈꯤꯅꯦꯕ꯫ ꯑꯗꯨ ꯑꯣꯏꯇꯥꯔꯒꯗꯤ ꯀꯔꯤꯗꯃꯛꯀꯤꯗꯃꯛꯇꯅꯣ ꯉꯁꯤ ꯀꯣꯡꯒ꯭ꯔꯦꯁꯇ ꯄ꯭ꯔꯖꯥꯁꯤꯡꯅ ꯚꯣꯠ ꯄꯤꯒꯗꯧꯔꯤꯁꯦ? ꯃꯅꯤꯄꯨꯔꯒꯤ ꯄ꯭ꯔꯖꯥꯁꯤꯡ ꯐꯖꯅ ꯃꯨꯟꯅ ꯈꯟꯕꯤꯌꯨ, ꯑꯩ ꯑꯄꯤꯜ ꯇꯧꯖꯒꯦ꯫ ꯀꯣꯡꯒ꯭ꯔꯦꯁꯇꯒ ꯁꯣꯏꯈꯤꯗꯅ ꯚꯣꯠ ꯄꯤꯔꯨꯔꯕ ꯃꯅꯤꯄꯨꯔ ꯂꯣꯏꯔꯦ ꯍꯥꯏꯕꯁꯦ ꯄ꯭ꯔꯖꯥꯁꯤꯡ ꯀꯥꯎꯕꯤꯒꯅꯨ꯫ ꯃꯔꯝꯗꯤ ꯀꯨꯀꯤꯒꯤ ꯁꯦꯄꯔꯦꯠ ꯑꯦꯗꯃꯤꯅꯤꯁꯇ꯭ꯔꯦꯁꯟꯗ ꯁꯄꯣꯔꯠ ꯇꯧꯕ ꯀꯣꯡꯒ꯭ꯔꯦꯁꯅꯤ, ꯀꯨꯀꯤꯒꯤ ꯗꯤꯃꯥꯟ ꯈꯨꯗꯤꯡꯃꯛꯇ ꯁꯄꯣꯔꯠ ꯇꯧꯕ ꯑꯗꯨꯒꯨꯝꯕ ꯀꯣꯡꯒ꯭ꯔꯦꯁꯅꯤ꯫ ꯑꯩ ꯅꯨꯡꯗꯤ ꯅꯨꯡꯉꯥꯏꯇꯦ, ꯑꯣꯅꯔꯦꯕꯜ ꯐꯣꯔꯃꯔ CMꯗꯨ ꯉꯔꯥꯡ ꯑꯗꯨꯒꯨꯝꯕ, ꯀꯔꯤ ꯍꯥꯏꯇꯥꯔꯦ, ꯑꯩꯈꯣꯏ, ꯀꯔꯤ ꯍꯥꯏꯇꯥꯔꯦ, ꯑꯗꯨꯝ ꯀꯣꯂꯥꯞꯁ ꯇꯥꯔꯦꯒ ꯍꯥꯏꯅ ꯍꯥꯏꯗꯅ ꯍꯣꯁꯄꯤꯇꯥꯜ ꯄꯨꯈꯠꯈꯤ ꯍꯥꯏ꯫ ꯑꯩ ꯄꯟꯗꯤ ꯄꯟꯅꯤꯡꯗꯕꯅꯤ꯫ ꯑꯣꯅꯔꯦꯕꯜ ꯆꯤꯐ ꯃꯤꯅꯤꯁꯇꯔ, ꯐꯣꯔꯃꯔ CMꯅ ꯀꯨꯀꯤꯗ ꯆꯩꯕꯒꯤ ꯁꯥꯎꯕꯗꯣ ꯉꯁꯤꯗꯤ ꯀꯔꯤꯒꯤ ꯑꯣꯏꯔꯝꯃꯦ? ꯁꯦꯄꯔꯦꯠ ꯑꯦꯗꯃꯤꯅꯤꯁꯇ꯭ꯔꯦꯁꯟ ꯄꯥꯝꯕ ꯀꯩꯅꯣ, ꯀꯣꯡꯒ꯭ꯔꯦꯁ ꯑꯣꯏꯕꯅꯤꯅ ꯀꯨꯀꯤꯗ ꯆꯩꯕ ꯄꯥꯝꯃꯝꯗꯕ ꯑꯣꯏꯔꯝꯃꯦ ꯍꯥꯏꯕꯁꯦ ꯑꯩ ꯃꯌꯦꯛ ꯁꯦꯡꯅ ꯉꯁꯤꯒꯤ ꯃꯦꯅꯤꯐꯦꯁꯇꯣꯁꯤꯅ ꯇꯥꯛꯑꯦꯕ꯫ ꯑꯗꯨꯅ ꯃꯌꯥꯝ ꯄ꯭ꯔꯖꯥꯁꯤꯡꯅ ꯈꯪꯕꯤꯒꯗꯧꯕꯁꯤ, ꯁꯥꯟꯇꯤ ꯄꯨꯔꯛꯄ ꯀꯣꯡꯒ꯭ꯔꯦꯁꯅ ꯄꯥꯝꯗꯦ, ꯏꯔꯥꯡ ꯂꯣꯏꯁꯤꯟꯕ ꯀꯣꯡꯒ꯭ꯔꯦꯁꯅ ꯄꯥꯝꯗꯦ꯫ ꯀꯣꯡꯒ꯭ꯔꯦꯁꯅ ꯄꯥꯝꯃꯤꯕꯁꯤ ꯀꯔꯤꯅꯣ? ꯆꯤꯐ ꯃꯤꯅꯤꯁꯇꯔ ꯑꯦꯟ ꯕꯤꯔꯦꯟ ꯁꯤꯡꯒꯤ ꯁꯔꯀꯥꯔ ꯊꯨꯒꯥꯏꯕ, ꯑꯗꯨꯒ ꯃꯅꯤꯄꯨꯔ ꯀꯥꯏꯍꯟꯕ, ꯑꯗꯨꯒ ꯀꯨꯀꯤꯅ ꯄꯥꯝꯃꯤꯕ, ꯏꯂꯤꯒꯦꯜ ꯏꯃꯤꯒ꯭ꯔꯦꯟ ꯀꯨꯀꯤꯁꯤꯡꯅ ꯄꯥꯝꯃꯤꯕ, ꯅꯥꯔꯀꯣ ꯇꯦꯔꯣꯔꯤꯁꯁꯤꯡꯅ ꯄꯥꯝꯃꯤꯕ ꯁꯦꯄꯔꯦꯠ ꯑꯦꯗꯃꯤꯅꯤꯁꯇ꯭ꯔꯦꯁꯟ ꯄꯤꯊꯣꯛꯑꯒ ꯃꯅꯤꯄꯨꯔꯁꯦ ꯃꯆꯦꯠ ꯃꯆꯦꯠ ꯇꯥꯅ ꯊꯨꯒꯥꯏꯕꯗꯨꯅꯦꯕ꯫ ꯑꯗꯒꯤ ꯉꯁꯥꯏ ꯑꯥꯎꯇꯔꯒꯤ ꯄꯣꯠꯇꯨꯗ ꯑꯩ ꯑꯃꯨꯛꯇꯪ ꯊꯝꯖꯒꯦ꯫ ꯑꯥꯎꯇꯔꯁꯨ ꯌꯥꯝꯅ ꯂꯨꯏ ꯄ꯭ꯔꯖꯥꯁꯤꯡ, ꯑꯩꯈꯣꯏꯅ ꯑꯥꯎꯇꯔ ꯅꯩꯅꯗꯕ ꯅꯠꯇꯦ꯫ ꯉꯁꯤ ꯑꯥꯎꯇꯔꯗ ꯂꯦꯞꯄꯤꯕ ꯀꯣꯡꯒ꯭ꯔꯦꯁꯀꯤ MLA ꯑꯣꯏꯔꯝꯕ ꯑꯩꯈꯣꯏꯒꯤ ꯑꯣꯖꯥ ꯑꯜꯐ꯭ꯔꯦꯗ, ꯑꯣꯅꯔꯦꯕꯜ ꯐꯣꯔꯃꯔ MLAꯁꯦ, ꯃꯥꯅ ꯀꯔꯤ ꯍꯥꯏꯈꯤꯒꯦ ꯍꯥꯏꯕꯨ, ꯃꯅꯤꯄꯨꯔꯗ ꯆꯤꯐ ꯁꯦꯀ꯭ꯔꯦꯇꯔꯤ ꯑꯅꯤ ꯂꯩꯒꯗꯕꯅꯦꯅ ꯂꯥꯎꯊꯣꯛꯈꯤꯕ ꯑꯗꯨꯒꯨꯝꯕ ꯑꯣꯖꯥ ꯑꯜꯐ꯭ꯔꯦꯗ ꯑꯥꯔꯊꯔꯅꯦꯕ ꯉꯁꯤ ꯀꯣꯡꯒ꯭ꯔꯦꯁꯀꯤ ꯚꯣꯠ ꯂꯦꯞꯄꯤꯕ ꯅꯨꯄꯥꯁꯦ꯫ ꯁꯤꯅꯤ ꯆꯞ ꯃꯥꯟꯅꯗ꯭ꯔꯥ? ꯃꯅꯤꯄꯨꯔꯗ ꯆꯤꯐ ꯁꯦꯀ꯭ꯔꯦꯇꯔꯤ ꯑꯅꯤ ꯂꯩꯒꯗꯕꯅ ꯍꯥꯏꯕ ꯃꯤꯗꯨꯅ ꯍꯧꯖꯤꯛ ꯀꯩꯅꯣꯒꯤ ꯚꯣꯠ ꯂꯦꯞꯄꯦ, ꯑꯥꯎꯇꯔꯒꯤ ꯀꯣꯡꯒ꯭ꯔꯦꯁꯀꯤ꯫ ꯑꯗꯒꯤ ꯁꯣꯝꯗ ꯀꯣꯡꯒ꯭ꯔꯦꯁꯀꯤ ꯃꯦꯅꯤꯐꯦꯁꯇꯣꯗ ꯀꯔꯤ ꯍꯥꯏꯔꯦ? ꯃꯅꯤꯄꯨꯔꯒꯤ ꯑꯗꯨꯒꯨꯝꯕ ꯑꯦꯗꯃꯤꯅꯤꯁꯇ꯭ꯔꯦꯇꯤꯚ ꯁꯦꯇꯜꯃꯦꯟ ꯄꯤꯔꯅꯤ ꯍꯥꯏꯔꯦ꯫ ꯃꯁꯤꯅ ꯇꯥꯛꯄꯗꯤ ꯃꯅꯤꯄꯨꯔ ꯊꯨꯒꯥꯏꯅꯕ ꯍꯣꯠꯅꯕ ꯀꯦꯟꯗꯤꯗꯦꯠꯁꯤꯡꯅꯤ, ꯃꯅꯤꯄꯨꯔ ꯊꯨꯒꯥꯏꯅꯕ ꯍꯣꯠꯅꯔꯤꯕꯁꯦ ꯀꯣꯡꯒ꯭ꯔꯦꯁꯅꯦ ꯍꯥꯏꯕꯁꯦ ꯑꯩꯅ ꯍꯥꯏꯕ ꯅꯠꯇꯦꯕ, ꯀꯣꯡꯒ꯭ꯔꯦꯁꯀꯤ ꯂꯤꯗꯔꯁꯤꯡ ꯃꯁꯥꯅ ꯍꯥꯏꯔꯛꯄꯅꯦꯕ꯫ ꯉꯁꯤꯒꯤ ꯃꯦꯅꯤꯐꯦꯁꯇꯣ ꯐꯣꯡꯕꯗ ꯁꯣꯅꯤꯌꯥ ꯒꯥꯟꯙꯤ ꯌꯥꯎꯕꯅꯤ, ꯑꯗꯒꯤ ꯃꯜꯂꯤꯀꯥꯔꯖꯨꯟ ꯈꯥꯔꯒꯦ ꯀꯩꯅꯣ ꯄ꯭ꯔꯁꯤꯗꯦꯟ ꯌꯥꯎꯕꯅꯤ, ꯃꯣꯏꯅ ꯍꯥꯏꯔꯤꯃꯦꯕ꯫ ꯃꯣꯏꯅ ꯐꯣꯡꯉꯤꯕꯁꯤꯅ ꯇꯥꯛꯄꯗꯤ ꯃꯅꯤꯄꯨꯔꯁꯦ ꯀꯣꯡꯒ꯭ꯔꯦꯁꯅ ꯅꯨꯡꯁꯤꯗꯦ, ꯃꯅꯤꯄꯨꯔꯁꯦ ꯃꯆꯦꯠ ꯃꯆꯦꯠ ꯇꯥꯅ ꯊꯨꯒꯥꯏꯕ ꯍꯥꯏꯕꯁꯦ ꯀꯣꯡꯒ꯭ꯔꯦꯁꯀꯤ ꯃꯦꯅꯤꯐꯦꯁꯇꯣꯅꯤ ꯍꯥꯏꯕꯁꯦ ꯉꯁꯤꯒꯤ ꯃꯦꯅꯤꯐꯦꯁꯇꯣꯅ ꯇꯥꯛꯑꯕꯅꯤ ꯄ꯭ꯔꯖꯥꯁꯤꯡ꯫ ꯑꯗꯨꯅꯅꯤ ꯉꯁꯤ ꯃꯅꯤꯄꯨꯔ ꯀꯟꯅꯕ ꯍꯣꯠꯅꯔꯤꯕ, ꯃꯅꯤꯄꯨꯔ ꯀꯥꯏꯗꯅꯕ ꯍꯣꯠꯅꯔꯤꯕ, ꯃꯤꯇꯣꯞ ꯈꯟꯗꯣꯛꯅꯕ ꯍꯣꯠꯅꯔꯤꯕ BJP ꯂꯩꯉꯥꯛꯀꯤ ꯂꯨꯆꯤꯡꯕ ꯑꯣꯅꯔꯦꯕꯜ ꯆꯤꯐ ꯃꯤꯅꯤꯁꯇꯔ, ꯃꯁꯤ ꯑꯩꯅ ꯍꯥꯏꯖꯤꯟꯕ ꯅꯠꯇꯦ꯫ ꯃꯅꯤꯄꯨꯔ ꯁ꯭ꯇꯦꯠ ꯄꯣꯄꯨꯂꯦꯁꯟ ꯀꯃꯤꯁꯟ ꯍꯥꯏꯅ ꯁꯦꯝꯈ꯭ꯔꯤꯁꯦ ꯑꯣꯅꯔꯦꯕꯜ ꯆꯤꯐ ꯃꯤꯅꯤꯁꯇꯔꯒꯤ ꯃꯈꯥꯗ 16 ꯐꯦꯕ꯭ꯔꯨꯋꯥꯔꯤ 2023ꯗ ꯑꯣꯅꯔꯦꯕꯜ ꯃꯤꯅꯤꯁꯇꯔ ꯂꯦꯄꯥꯎ ꯍꯥꯎꯀꯤꯞꯅ ꯆꯤꯌꯥꯔꯃꯦꯟ ꯑꯣꯏꯔꯒ, ꯑꯗꯒꯤ ꯑꯣꯖꯥ ꯑꯋꯥꯡꯕ ꯅ꯭ꯌꯨꯃꯥꯏ ꯑꯣꯅꯔꯦꯕꯜ ꯃꯤꯅꯤꯁꯇꯔ ꯑꯃꯗꯤ ꯍꯧꯖꯤꯛ ꯍꯧꯖꯤꯛ ꯑꯩꯈꯣꯏꯒꯤ ꯌꯨꯅꯤꯌꯟ ꯀꯦꯟꯗꯤꯗꯦꯠ ꯑꯣꯏꯔꯤꯕ ꯑꯣꯅꯔꯦꯕꯜ ꯏꯖꯨꯀꯦꯁꯟ ꯃꯤꯅꯤꯁꯇꯔ Th Basanta ꯀꯨꯃꯥꯔꯅ ꯃꯦꯝꯕꯔ ꯑꯣꯏꯔꯒ ꯃꯤ ꯑꯍꯨꯝꯒꯤ ꯑꯗꯨꯒꯨꯝꯕ ꯀꯦꯕꯤꯅꯦꯠ ꯁꯕ ꯀꯃꯤꯇꯤ ꯑꯃ ꯁꯦꯝꯃꯒ ꯃꯤꯇꯣꯞ ꯈꯟꯗꯣꯛꯅꯕ ꯍꯣꯠꯅꯔꯤꯕ ꯆꯤꯐ ꯃꯤꯅꯤꯁꯇꯔꯅꯤ꯫ ꯑꯗꯨꯒ ꯀꯣꯡꯒ꯭ꯔꯦꯁꯅ ꯃꯦꯅꯤꯐꯦꯁꯇꯣꯗ ꯌꯥꯎꯔꯤꯁꯤꯅ ꯀꯔꯤꯅꯣ? ꯁꯦꯄꯔꯦꯠ ꯑꯦꯗꯃꯤꯅꯤꯁꯇ꯭ꯔꯦꯁꯟ ꯄꯤꯕ, ꯑꯦꯗꯃꯤꯅꯤꯁꯇ꯭ꯔꯦꯇꯤꯚ ꯁꯦꯇꯜꯃꯦꯟ ꯇꯧꯕ ꯍꯥꯏꯕꯁꯤꯅꯤ꯫ ꯑꯗꯨꯅ ꯃꯁꯤꯗ ꯄ꯭ꯔꯖꯥꯁꯤꯡ ꯈꯪꯕꯤꯔꯣ, ꯃꯅꯤꯄꯨꯔ ꯀꯥꯏꯗꯅꯕ ꯍꯣꯠꯅꯔꯤꯕꯁꯦ BJPꯒꯤ ꯂꯩꯉꯥꯛꯅꯤ꯫ ꯃꯁꯤ ꯌꯥꯝꯅ ꯑꯩꯈꯣꯏꯗꯤ, ꯃꯁꯤ ꯑꯩꯗꯤ ꯍꯥꯏꯗꯤ ꯍꯥꯏꯅꯤꯡꯗꯕꯅꯤ, ꯑꯗꯨ ꯀꯣꯡꯒ꯭ꯔꯦꯁꯁꯦ ꯆꯩꯗꯤ ꯆꯩꯅꯤꯡꯗꯦ, ꯃꯣꯏꯗꯤ ꯆꯩꯔꯗꯤ ꯀꯩꯅꯣꯝ ꯑꯃꯨꯛ ꯍꯥꯏꯔꯛꯀꯅꯤ, ꯑꯗꯨ ꯆꯩꯗꯕꯗꯤ ꯌꯥꯗ꯭ꯔꯦ꯫ ꯑꯩ ꯚ꯭ꯌꯨꯋꯔꯁꯤꯡꯗ ꯍꯥꯏꯖꯒꯦ, ꯑꯩ ꯀꯣꯡꯒ꯭ꯔꯦꯁꯁꯦ ꯆꯩꯗꯕ ꯌꯥꯗ꯭ꯔꯦ, ꯃꯔꯝꯗꯤ ꯀꯣꯡꯒ꯭ꯔꯦꯁꯀꯤ ꯍꯤꯗꯟ ꯑꯦꯖꯦꯟꯗꯥꯁꯦ ꯄ꯭ꯔꯖꯥꯁꯤꯡꯅ ꯈꯪꯍꯧꯗ꯭ꯔꯒꯗꯤ ꯉꯁꯤ ꯃꯅꯤꯄꯨꯔꯁꯦ ꯀꯥꯏꯔꯒꯅꯦꯕ꯫ ꯃꯁꯤꯒꯤ ꯃꯌꯦꯛ ꯂꯥꯔꯕ ꯈꯨꯗꯝ ꯑꯩ ꯃꯊꯪ ꯃꯊꯪ ꯍꯥꯏꯖꯔꯛꯀꯦ꯫ ꯌꯥꯝ ꯂꯩꯈ꯭ꯔꯦ ꯁꯤꯗ꯫ ꯑꯩꯈꯣꯏꯒꯤ ꯊꯥꯡꯖꯤꯡꯗ ꯊꯥꯡꯇꯤꯡ ꯀꯃꯥꯏꯅ ꯑꯣꯟꯊꯣꯛꯈꯤ, ꯃꯅꯤꯄꯨꯔꯒꯤ ꯊꯥꯡꯖꯤꯡꯗ ꯊꯥꯡꯇꯤꯡ ꯀꯃꯥꯏꯅ ꯑꯣꯟꯊꯣꯛꯈꯤ ꯍꯥꯏꯕꯁꯦ ꯑꯩ ꯃꯌꯥꯝꯗ ꯊꯝꯖꯔꯛꯀꯦꯕ꯫ 2014ꯗ ꯆꯨꯔꯆꯥꯟꯄꯨꯔꯒꯤ ꯑꯗꯨꯒꯨꯝꯕ ꯃꯅꯨꯡꯗ ꯂꯩꯕ ꯁꯕ ꯗꯤꯕꯤꯖꯟ ꯑꯃ ꯑꯣꯏꯅ ꯑꯗꯨꯒꯨꯝꯕ ꯀꯣꯡꯒ꯭ꯔꯦꯁ ꯁꯔꯀꯥꯔꯅ ꯊꯥꯡꯖꯤꯡꯁꯦ ꯊꯥꯡꯇꯤꯡ ꯑꯣꯟꯊꯣꯛꯏꯕꯅꯦꯕ꯫ ꯃꯌꯥꯝ ꯌꯦꯡꯕꯤꯌꯨ꯫ ꯑꯗꯒꯤ ꯑꯃꯨꯛ 2016ꯗ ꯃꯈꯣꯏꯅ ꯑꯃꯨꯛ ꯀꯩꯗꯧꯏ? 2016ꯗꯅ ꯄ꯭ꯔꯖꯥ ꯃꯌꯥꯝꯅ ꯗꯤꯃꯥꯟ ꯇꯧꯔꯛꯄꯗꯒꯤ 2016 ꯐꯦꯕ꯭ꯔꯨꯋꯥꯔꯤꯒꯤ ꯇꯥꯡ 19ꯗ ꯍꯧꯖꯤꯛꯀꯤ ꯊꯥꯡꯖꯤꯡ ꯍꯥꯏꯔꯤꯕ ꯃꯐꯝꯁꯦ ꯀꯪꯕꯥꯏ ꯁꯕ ꯗꯤꯕꯤꯖꯟꯗ ꯍꯥꯞꯆꯤꯟꯈ꯭ꯔꯒ ꯆꯨꯔꯆꯥꯟꯄꯨꯔ ꯗꯤꯁꯇ꯭ꯔꯤꯛ ꯑꯃ ꯑꯣꯏꯍꯟꯈ꯭ꯔꯦ꯫ ꯃꯈꯥ ꯇꯥꯔꯛꯄꯗ ꯑꯃꯨꯛ ꯃꯌꯥꯝꯅ ꯈꯪꯕꯤꯒꯗꯧꯕꯁꯦ, 2012 ꯍꯥꯏꯕ ꯇꯥꯔꯦ, 2012ꯇ ꯃꯅꯤꯄꯨꯔꯒꯤ ꯒ꯭ꯔꯥꯝ ꯄꯟꯆꯥꯌꯠ ꯃꯔꯤ ꯍꯥꯏꯕ ꯇꯥꯔꯦ, ꯑꯗꯨꯒꯨꯝꯕ ꯏꯝꯐꯥꯜ ꯋꯦꯁꯀꯤ ꯄꯟꯆꯥꯌꯠ ꯁꯤꯁꯇꯦꯝꯗ ꯌꯥꯎꯕ ꯀꯧꯕ꯭ꯔꯨ ꯂꯩꯈꯥ ꯌꯥꯎꯔꯒ ꯑꯩꯈꯣꯏꯒꯤ ꯒ꯭ꯔꯥꯝ ꯄꯟꯆꯥꯌꯠ ꯃꯔꯤꯒ, ꯑꯗꯨꯗꯒꯤ ꯑꯩꯈꯣꯏꯒꯤ ꯖꯤꯂꯥ ꯄꯔꯤꯁꯠ ꯑꯃꯒ, ꯑꯗꯨꯒꯨꯝꯕ ꯏꯝꯐꯥꯜ ꯋꯦꯁꯀꯤ ꯑꯗꯨꯒꯨꯝꯕ ꯀꯔꯤ ꯍꯥꯏꯇꯥꯔꯦ, ꯑꯩꯈꯣꯏꯒꯤ ꯀꯩꯅꯣ ꯁꯤꯁꯇꯦꯝꯗꯒꯤ ꯍꯥꯏꯇꯥꯔꯦ, ꯄꯟꯆꯥꯌꯠ ꯁꯤꯁꯇꯦꯝꯗꯒꯤ ꯃꯨꯊꯠꯂꯒ ꯀꯥꯡꯄꯣꯛꯄꯤꯗ ꯍꯥꯞꯆꯤꯟꯈ꯭ꯔꯤꯅꯦꯕ꯫ ꯃꯅꯤꯄꯨꯔ ꯃꯦꯞ ꯊꯨꯒꯥꯏꯔꯤꯕꯅꯦꯕ ꯀꯣꯡꯒ꯭ꯔꯦꯁ 2012ꯇ꯫ ꯀꯅꯥꯒꯤ ꯁꯔꯀꯥꯔ? ꯑꯣꯅꯔꯦꯕꯜ ꯆꯤꯐ ꯃꯤꯅꯤꯁꯇꯔ ꯍꯥꯟꯅꯒꯤ ꯏꯕꯣꯕꯤꯒꯤ ꯁꯔꯀꯥꯔ꯫ ꯁꯤ ꯌꯦꯡꯕꯤꯌꯣꯕ꯫ ꯑꯗꯒꯤ ꯑꯃ ꯑꯩꯈꯣꯏꯒꯤ ꯀꯩꯅꯣ, ꯃꯣꯏꯅ ꯌꯥꯝ ꯁꯥꯊꯤꯕꯩ ꯆꯥꯡꯁꯦ, ꯃꯣꯔꯦꯁꯦ ꯑꯩꯈꯣꯏꯒꯤ ꯃꯍꯨꯠꯀꯤ ꯃꯈꯥꯗ ꯃꯣꯔꯦ ꯁ꯭ꯃꯣꯜ ꯇꯥꯎꯟ ꯀꯃꯤꯇꯤ ꯀꯥꯏꯅ ꯂꯩꯖꯔꯝꯕꯁꯦ 2008ꯇ ꯀꯀꯥ, ꯋꯤꯗꯥꯎꯠ ꯑꯦꯅꯤ ꯒꯚꯔꯟꯃꯦꯟ ꯅꯣꯇꯤꯐꯤꯀꯦꯁꯟ ꯌꯥꯎꯗꯕꯤꯗ ꯊꯧꯕꯥꯜꯒꯤ ꯃꯈꯥꯗ ꯂꯩꯔꯝꯕ ꯖꯥꯇꯤ ꯀꯌꯥꯅ ꯄꯨꯟꯁꯤꯜꯂꯒ ꯂꯩꯔꯝꯕ ꯃꯣꯔꯦꯁꯦ ADC ꯑꯣꯟꯊꯣꯛꯈ꯭ꯔꯤꯅꯦꯕ 2008ꯇ without government notification. What is that? ꯁꯤꯅ ꯇꯥꯛꯄꯗꯤ ꯃꯅꯤꯄꯨꯔ ꯃꯆꯦꯠ ꯃꯆꯦꯠ ꯇꯥꯅ ꯊꯨꯒꯥꯏꯅꯕ ꯍꯥꯟꯅꯗꯒꯤ ꯍꯣꯠꯅꯔꯛꯄꯗꯣ ꯍꯧꯖꯤꯛ ꯑꯃꯨꯛꯀ ꯍꯦꯟꯅ ꯃꯩ ꯍꯩꯖꯤꯜꯂꯒ, ꯀꯔꯤ, ꯆꯥꯛꯏꯕ ꯃꯩꯗ ꯑꯩꯈꯣꯏ ꯘꯤ ꯍꯩꯖꯤꯜꯂꯒ, ꯀꯦꯔꯣꯁꯤꯟ ꯍꯩꯖꯤꯜꯂꯒ ꯃꯅꯤꯄꯨꯔꯁꯦ ꯂꯣꯏꯅ ꯂꯣꯏꯁꯤꯜꯂꯒꯦ ꯍꯥꯏꯕꯁꯦ ꯀꯣꯡꯒ꯭ꯔꯦꯁꯀꯤ ꯑꯗꯨꯒꯨꯝꯕ ꯍꯤꯗꯟ ꯑꯦꯖꯦꯟꯗꯥ ꯑꯣꯏꯔꯝꯃꯦꯕ꯫ ꯑꯗꯨꯅꯅꯦ ꯑꯩꯅ ꯍꯥꯏꯖꯔꯤꯕꯁꯦ, ꯄ꯭ꯔꯖꯥꯁꯤꯡ, ꯀꯣꯡꯒ꯭ꯔꯦꯁꯇꯒꯤ ꯌꯥꯝ ꯆꯦꯛꯁꯤꯟꯕꯤꯌꯨ꯫ ꯄ꯭ꯔꯨꯐꯇ ꯂꯩꯕ ꯉꯥꯛꯇꯅꯤ, ꯑꯩꯅ ꯄꯪꯍꯥꯏ ꯍꯥꯏꯕ ꯅꯠꯇꯦ, ꯔꯦꯀꯣꯔꯗꯇ ꯂꯩꯕ ꯉꯥꯛꯇꯅꯤ꯫ ꯀꯣꯡꯒ꯭ꯔꯦꯁꯅ ꯇꯧꯔꯝꯕ, ꯀꯣꯡꯒ꯭ꯔꯦꯁꯅ ꯆꯠꯅꯔꯝꯕ ꯅꯤꯇꯤ ꯅꯤꯌꯣꯝꯗꯨꯅ ꯇꯥꯛꯑꯦ, ꯃꯅꯤꯄꯨꯔ ꯊꯨꯒꯥꯏꯕ ꯍꯥꯏꯕꯁꯦ ꯃꯈꯣꯏꯒꯤ ꯂꯦꯡꯗ꯭ꯔꯕ ꯄꯥꯟꯗꯝꯅꯤ꯫ ꯑꯗꯨꯅꯅꯦ ꯑꯩ ꯃꯅꯤꯄꯨꯔꯒꯤ ꯑꯗꯨꯒꯨꯝꯕ ꯍꯧꯖꯤꯛ ꯍꯧꯖꯤꯛ ꯏꯟꯅꯔꯒꯤ ꯀꯦꯟꯗꯤꯗꯦꯠ ꯑꯣꯏꯔꯤꯕ ꯑꯣꯖꯥ ꯕꯤꯃꯣꯜꯁꯦ ꯌꯥꯝꯅ ꯉꯛꯏ꯫ ꯌꯥꯝꯅ ꯉꯛꯏ ꯍꯥꯏꯕꯒꯤ ꯃꯔꯝꯗꯤ ꯀꯔꯤꯒꯤꯅꯣ ꯍꯥꯏꯕ ꯀꯥꯟꯗ, ꯏꯟꯗꯤꯕꯤꯖꯨꯋꯦꯜ ꯑꯣꯖꯥꯗ ꯅꯨꯡꯉꯥꯏꯇꯕ ꯅꯠꯇꯦ, ꯑꯗꯨꯕꯨ ꯂꯥꯏꯔꯤꯛ ꯂꯥꯏꯁꯨ ꯍꯩꯈ꯭ꯔꯕ ꯑꯣꯖꯥ, ꯍꯤꯁꯇ꯭ꯔꯤ ꯌꯥꯝꯅ ꯈꯪꯉꯕ ꯑꯣꯖꯥꯅ ꯃꯅꯤꯄꯨꯔ ꯊꯨꯒꯥꯏꯅꯕ ꯍꯣꯠꯅꯔꯤꯕ ꯄꯥꯔꯇꯤꯁꯤꯗ ꯂꯦꯞꯄꯒ ꯚꯣꯠ ꯈꯣꯝꯃꯤꯁꯤꯕꯨ ꯏꯀꯥꯏꯗꯕ꯭ꯔꯥ ꯁꯤꯅꯦꯕ ꯑꯩꯅ ꯍꯥꯏꯅꯤꯡꯉꯤꯁꯦ꯫ ꯑꯣꯖꯥꯒꯤ ꯍꯤꯁꯇ꯭ꯔꯤꯒꯤ ꯅꯣꯂꯦꯖꯇꯨꯕꯨ ꯀꯗꯥꯏꯗ ꯆꯠꯈ꯭ꯔꯒꯦ? ꯑꯣꯖꯥꯒꯤ ꯄꯣꯂꯤꯇꯤꯀꯦꯜꯒꯤ ꯅꯣꯂꯦꯖꯇꯨꯕꯨ ꯀꯗꯥꯏꯗ ꯆꯠꯈ꯭ꯔꯒꯦ? ꯉꯁꯤ ꯀꯣꯡꯒ꯭ꯔꯦꯁꯅ ꯇꯧꯔꯝꯃꯤꯁꯤ ꯀꯔꯤꯅꯣ ꯁꯤ ꯑꯣꯖꯥ ꯀꯥꯎꯕꯤꯔꯕ꯭ꯔꯥ ꯁꯤꯅꯦꯕ꯫ ꯑꯣꯖꯥꯕꯨ ꯍꯧꯖꯤꯛ ꯀꯣꯡꯒ꯭ꯔꯦꯁꯀꯤ ꯃꯦꯅꯤꯐꯦꯁꯇꯣꯁꯤꯕꯨ ꯑꯣꯖꯥ ꯕꯤꯃꯣꯜ ꯁꯦꯝꯗꯣꯛꯄ ꯉꯝꯒꯗꯧꯔꯤꯕ꯭ꯔꯣ? ꯄ꯭ꯔꯖꯥ ꯃꯌꯥꯝꯗ ꯂꯥꯜꯂꯦ ꯍꯥꯏꯕ ꯉꯝꯒꯗꯧꯔꯤꯕ꯭ꯔꯣ? ꯚꯛꯇ ꯆꯔꯟ ꯗꯥꯁ ꯂꯥꯜꯂꯦ ꯍꯥꯏꯍꯟꯕꯤꯌꯨ꯫ ꯁꯣꯁꯤꯌꯦꯜ ꯃꯦꯗꯤꯌꯥꯒꯤ ꯀꯣꯑꯣꯔꯗꯤꯅꯦꯇꯔ ꯕꯤꯖꯦ ꯂꯥꯜꯂꯦ ꯍꯥꯏꯍꯟꯕꯤꯌꯨ꯫ ꯔꯥꯍꯨꯜ ꯒꯥꯟꯙꯤ ꯌꯦꯜꯍꯧꯃꯤ ꯀꯟꯒꯅꯤ ꯍꯥꯏꯅ ꯂꯥꯎꯍꯟꯕꯤꯌꯨ꯫ ꯁꯤ ꯇꯧꯕ ꯉꯝꯒꯗ꯭ꯔꯕ ꯑꯣꯖꯥ ꯕꯤꯃꯣꯜꯅ? ꯑꯗꯨꯅꯅꯦ ꯑꯩꯅ ꯍꯥꯏꯔꯤꯁꯦ, ꯃꯅꯤꯄꯨꯔ ꯊꯨꯒꯥꯏꯒꯦ ꯈꯟꯕ ꯀꯣꯡꯒ꯭ꯔꯦꯁꯇ ꯚꯣꯠ ꯂꯦꯞꯄꯤꯕ ꯑꯣꯖꯥ ꯕꯤꯃꯣꯜꯁꯦ ꯄ꯭ꯔꯖꯥꯁꯤꯡ ꯒ꯭ꯌꯥꯟ ꯇꯥꯕꯤꯔꯣ꯫ ꯃꯥꯅ ꯇꯧꯖꯔꯤꯕꯁꯤꯗꯤ ꯉꯁꯤ ꯃꯅꯤꯄꯨꯔꯗ ꯊꯣꯛꯏꯕ ꯏꯔꯥꯡꯁꯦ ꯂꯣꯏꯁꯤꯟꯕ ꯄꯥꯝꯕ ꯅꯠꯇꯦ, ꯄꯋꯥꯔ ꯍꯪꯒ꯭ꯔꯤ ꯑꯣꯏꯕꯒꯤ ꯏꯂꯦꯛꯁꯟ ꯊꯦꯡꯅꯕꯅꯤ ꯍꯥꯏꯕꯁꯦ ꯄ꯭ꯔꯖꯥꯁꯤꯡ ꯀꯥꯎꯕꯤꯔꯒꯅꯨ꯫ ꯑꯗꯨꯅ ꯀꯣꯡꯒ꯭ꯔꯦꯁꯇ ꯚꯣꯠ ꯄꯤꯕꯤꯔꯒꯅꯨ꯫ ꯃꯅꯤꯄꯨꯔ ꯀꯟꯃꯤꯟꯅꯁꯤ꯫ ꯑꯣꯅꯔꯦꯕꯜ ꯆꯤꯐ ꯃꯤꯅꯤꯁꯇꯔꯅ ꯃꯅꯤꯄꯨꯔ ꯀꯟꯅꯅꯕ ꯍꯦꯛ 2017 ꯄꯋꯥꯔ ꯄꯥꯏꯔꯛꯄꯗꯒꯤ ꯉꯁꯤ ꯐꯥꯎꯕ ꯑꯍꯤꯡ ꯅꯨꯡꯊꯤꯜ ꯇꯨꯝꯕ ꯃꯆꯦꯠ ꯆꯥꯕ ꯃꯆꯦꯠ ꯍꯣꯠꯅꯔꯤꯕ ꯑꯗꯨꯒꯨꯝꯕ ꯑꯣꯅꯔꯦꯕꯜ ꯆꯤꯐ ꯃꯤꯅꯤꯁꯇꯔꯒꯤ BJPꯒꯤ ꯑꯗꯨꯒꯨꯝꯕ ꯄꯥꯔꯇꯤꯅꯤ꯫ ꯑꯃꯗꯤ ꯑꯩꯈꯣꯏꯒꯤ ꯀꯦꯟꯗꯤꯗꯦꯠ ꯊꯥꯗꯣꯛꯏꯕ ꯑꯣꯅꯔꯦꯕꯜ ꯏꯖꯨꯀꯦꯁꯟ ꯃꯤꯅꯤꯁꯇꯔꯁꯦ ꯃꯇꯤꯛ ꯈ꯭ꯋꯥꯏꯗꯒꯤ ꯆꯥꯔꯕ, ꯏꯂꯦꯛꯁꯟꯁꯦ ꯂꯣꯏꯁꯤꯟꯅꯅꯕ ꯍꯣꯠꯅꯕ, ꯏꯔꯥꯡꯁꯦ ꯂꯣꯏꯁꯤꯟꯅꯕ ꯍꯣꯠꯅꯕ ꯉꯝꯒꯗꯕ ꯑꯗꯨꯒꯨꯝꯕ ꯑꯩꯈꯣꯏꯒꯤ ꯂꯤꯗꯔꯅꯤ꯫ ꯃꯁꯤꯒꯤ ꯃꯔꯝꯗꯤ ꯃꯍꯥꯛꯀꯤ ꯑꯦꯗꯃꯤꯅꯤꯁꯇ꯭ꯔꯦꯇꯤꯚ ꯑꯦꯛꯁꯄꯤꯔꯤꯌꯦꯟꯁ ꯂꯩꯔꯦ, ꯄꯣꯂꯤꯇꯤꯀꯦꯜ ꯑꯦꯛꯁꯄꯤꯔꯤꯌꯦꯟꯁ ꯂꯩꯔꯦ, ꯃꯤꯅꯤꯁꯇꯔ ꯑꯃ ꯑꯣꯏꯅ ꯑꯦꯛꯁꯄꯤꯔꯤꯌꯦꯟꯁ ꯂꯩꯔꯦ꯫ ꯑꯗꯨꯅ ꯍꯥꯏꯔꯤꯕꯁꯤꯡ ꯑꯁꯦ ꯃꯌꯥꯝ ꯂꯣꯏꯁꯤꯟꯕ ꯉꯝꯅꯕ, ꯏꯔꯥꯡ ꯑꯁꯤ ꯂꯣꯏꯁꯤꯟꯅꯕ ꯍꯣꯠꯅꯕꯗ ꯑꯣꯅꯔꯦꯕꯜ ꯏꯖꯨꯀꯦꯁꯟ ꯃꯤꯅꯤꯁꯇꯔꯅ ꯑꯆꯧꯕ ꯊꯧꯗꯥꯡ ꯂꯧꯔꯛꯀꯅꯤ꯫ BJPꯅ ꯇꯧꯔꯤꯕ ꯃꯤꯇꯣꯞ ꯈꯟꯗꯣꯛꯄꯒꯤ ꯊꯧꯑꯣꯡꯁꯤꯗ ꯄ꯭ꯔꯖꯥꯁꯤꯡ ꯁꯄꯣꯔꯠ ꯇꯧꯕꯤꯌꯨ꯫ ꯃꯅꯤꯄꯨꯔꯗꯒꯤ ꯃꯤꯇꯣꯞ ꯈꯟꯗꯣꯛꯅꯕ ꯍꯣꯠꯅꯕ, ꯏꯟꯗꯤꯌꯥꯗꯒꯤ ꯏꯂꯤꯒꯦꯜ ꯏꯃꯤꯒ꯭ꯔꯦꯟ ꯇꯥꯟꯊꯣꯛꯅꯕ ꯍꯣꯠꯅꯕꯁꯦ BJPꯅꯤ ꯍꯥꯏꯕꯒꯤ ꯈꯨꯗꯝꯗꯤ NRC ꯆꯠꯅꯍꯟꯅꯕ ꯑꯦꯁꯦꯝꯕ꯭ꯂꯤꯗ ꯔꯤꯖꯣꯂꯨꯁꯟ ꯂꯧꯕꯗꯨꯅ ꯁꯥꯈꯤꯅꯤ꯫ ꯅꯨꯃꯤꯠꯇꯨꯗ ꯀꯣꯡꯒ꯭ꯔꯦꯁꯀꯤ MLA ꯃꯉꯥ ꯌꯥꯎꯈꯤꯗꯕꯅꯤ, ꯃꯄꯥꯟꯗ ꯐꯣꯇꯣ ꯀꯥꯞꯄ ꯂꯩꯈꯤꯕꯅꯤ꯫ ꯄ꯭ꯔꯖꯥꯁꯤꯡ ꯀꯥꯎꯕꯤꯒꯅꯨ꯫ NRCꯒꯤ ꯃꯩꯈꯨꯟ ꯂꯥꯟꯅ ꯃꯤꯁꯏꯟꯇꯔꯄ꯭ꯔꯤꯠ ꯇꯧꯏ꯫ NRCꯒ ꯑꯩꯈꯣꯏꯒꯤ ꯁꯤꯇꯤꯖꯦꯟꯁꯤꯞ ꯑꯦꯃꯦꯟꯃꯦꯟ ꯑꯦꯛꯀ ꯃꯔꯤ ꯂꯩꯅꯗꯦ꯫ It is a two different policy, it is a two different laws. ꯀꯣꯡꯒ꯭ꯔꯦꯁꯀꯤ ꯄ꯭ꯔꯦꯁ ꯀꯟꯐꯔꯦꯟꯁꯇ ꯍꯥꯏꯌꯦ ꯉꯔꯥꯡ, ꯌꯥꯝ ꯅꯨꯡꯉꯥꯏꯇꯦ꯫ ꯀꯔꯤ ꯍꯥꯏ? NRCꯁꯤꯕꯨ ꯔꯤꯂꯤꯖꯟ ꯕꯦꯁꯇ, ꯑꯗꯨꯒꯨꯝꯕ ꯕꯦꯁ ꯇꯧꯕ ꯑꯩꯈꯣꯏꯒꯤ ꯄꯣꯂꯤꯁꯤꯅꯤꯅꯦ꯫ How you can say that? NRCꯒꯤ ꯃꯔꯝ ꯈꯪꯕꯤꯗ꯭ꯔꯕꯣ? ꯅꯦꯁꯅꯦꯜ ꯔꯦꯖꯤꯁꯇꯔ ꯑꯣꯐ ꯁꯤꯇꯤꯖꯦꯟ ꯍꯥꯏꯕꯅꯤ꯫ ꯏꯟꯗꯤꯌꯥꯒꯤ ꯁꯤꯇꯤꯖꯦꯟ ꯑꯣꯏꯔꯤꯕꯁꯤꯡꯁꯦ ꯔꯦꯖꯤꯁꯇꯔ ꯇꯧꯅꯕ ꯄꯨꯊꯣꯔꯛꯄ ꯄꯣꯂꯤꯁꯤꯅꯤ꯫ ꯔꯤꯂꯤꯖꯟ ꯂꯩꯇꯦ ꯃꯁꯤꯗ꯫ ꯃꯁꯤꯒꯤ ꯃꯌꯦꯛ ꯅꯥꯏꯔꯕ ꯈꯨꯗꯝꯗꯤ ꯗꯤꯁꯦꯝꯕꯔꯒꯤ ꯇꯥꯡ 18, 2019ꯗ ꯑꯣꯅꯔꯦꯕꯜ ꯍꯣꯝ ꯃꯤꯅꯤꯁꯇꯔ ꯑꯃꯤꯠ ꯁꯥꯍꯅ ꯍꯥꯏꯈꯤ, "I would like to appeal to all the Muslim minorities that we will not take back your citizenship." ꯑꯗꯨꯅ ꯑꯗꯨꯒꯨꯝꯕ ꯑꯩꯈꯣꯏꯒꯤ ꯃꯨꯁꯂꯤꯝꯒꯤ ꯏꯆꯤꯜ ꯏꯅꯥꯎꯁꯤꯡꯗꯒ ꯂꯥꯟꯅ ꯄꯥꯎ ꯄꯤꯁꯤꯜꯂꯒ ꯑꯩꯈꯣꯏꯒꯤ ꯀꯔꯤ ꯍꯥꯏꯇꯥꯔꯦ, ꯔꯤꯂꯤꯖꯟ ꯕꯦꯁꯇ ꯇꯧꯔꯒ ꯁꯦꯝꯕ ꯑꯗꯨ NRCꯅꯤ ꯅꯠꯇꯦ꯫ ꯑꯩ ꯏꯟꯗꯤꯌꯥꯅꯤ ꯍꯥꯏꯔꯗꯤ ꯏꯟꯗꯤꯌꯥꯒꯤ ꯁꯤꯇꯤꯖꯦꯟꯗꯨꯗ, ꯁꯤꯇꯤꯖꯦꯟꯒꯤ ꯂꯩꯔꯤꯕ ꯄꯣꯔꯇꯦꯜꯗꯨꯗ ꯑꯩꯁꯦ ꯔꯦꯖꯤꯁꯇꯔ ꯇꯧꯕ ꯗꯔꯀꯥꯔ ꯑꯣꯏ ꯍꯥꯏꯕꯅꯤ꯫ ꯑꯗꯨꯅꯤ ꯃꯁꯤ ꯀꯥꯡꯂꯨꯞ ꯈꯨꯗꯤꯡꯃꯛ ꯂꯩꯔꯤꯕ ꯏꯟꯗꯤꯌꯥꯗ ꯂꯩꯔꯤꯕ ꯖꯥꯇꯤ ꯈꯨꯗꯤꯡꯃꯛꯅ ꯔꯦꯖꯤꯁꯇꯔ ꯇꯧꯒꯗꯕ NRCꯅꯤ꯫ ꯃꯤꯇꯣꯞ ꯈꯟꯗꯣꯛꯅꯕ ꯍꯣꯠꯅꯕꯅꯤ꯫ ꯑꯁꯦꯡꯕ ꯏꯟꯗꯤꯌꯟ ꯁꯤꯇꯤꯖꯦꯟꯗꯣ ꯃꯗꯨ ꯔꯦꯖꯤꯁꯇꯔ ꯇꯧꯅꯕ ꯍꯣꯠꯅꯕꯅꯤ꯫ ꯑꯩꯈꯣꯏꯕꯨ ꯑꯃꯦꯔꯤꯀꯥꯗ ꯆꯠꯂꯒ, ꯄꯔꯕꯞ ꯆꯠꯂꯒ ꯑꯩꯕꯨ ꯍꯧꯖꯤꯛ ꯑꯃꯦꯔꯤꯀꯟ ꯁꯤꯇꯤꯖꯦꯟ ꯑꯣꯏꯔꯨꯕ ꯌꯥꯒꯗ꯭ꯔꯥ? ꯌꯥꯔꯣꯏꯅꯦ ꯃꯁꯦ꯫ ꯑꯦꯕ꯭ꯔꯤ ꯀꯟꯇ꯭ꯔꯤꯗ ꯂꯩꯕꯅꯤ ꯔꯦꯖꯤꯁꯇꯔ ꯍꯥꯏꯕꯁꯦ ꯁꯤꯇꯤꯖꯦꯟꯁꯤꯞꯀꯤ꯫ ꯑꯗꯨꯅ ꯂꯥꯟꯅ ꯄꯥꯡꯊꯣꯛꯄꯤꯒꯅꯨ ꯀꯣꯡꯒ꯭ꯔꯦꯁꯀꯤ ꯑꯣꯖꯥꯁꯤꯡ꯫ ꯑꯗꯣꯝꯒꯤ ꯑꯔꯥꯟꯕꯗꯨ ꯀꯨꯞꯁꯤꯟꯅꯅꯕ ꯍꯣꯠꯅꯕꯗ ꯑꯆꯨꯝꯕꯁꯦ ꯄ꯭ꯔꯖꯥꯁꯤꯡꯗ ꯂꯥꯟꯅ ꯂꯥꯟꯅ ꯃꯤꯁꯂꯤꯗ ꯇꯧꯔꯦ, ꯃꯤꯁꯏꯟꯇꯔꯄ꯭ꯔꯤꯠ ꯇꯧꯔꯦ, ꯇꯧꯕꯤꯒꯅꯨ꯫ NRC is nothing related with the religion ꯍꯥꯏꯕꯁꯦ ꯑꯩ BJP ꯁ꯭ꯄꯣꯛꯁꯄꯔꯁꯟ ꯑꯃ ꯑꯣꯏꯅ ꯑꯩ ꯍꯥꯏꯖꯒꯦ꯫ ꯃꯔꯤ ꯁꯨꯡꯂꯩ ꯂꯩꯅꯗꯦ꯫ ꯑꯗꯨꯅ ꯑꯗꯨꯒꯨꯝꯕ NRCꯒ ꯑꯩꯈꯣꯏꯒꯤ ꯁꯤꯇꯤꯖꯦꯟꯁꯤꯞ ꯑꯦꯃꯦꯟꯃꯦꯟ ꯑꯦꯛꯀꯒ ꯃꯔꯤ ꯂꯩꯅꯍꯜꯂꯦ꯫ ꯑꯗꯨꯕꯨ ꯑꯃꯨꯛꯀꯁꯨ ꯍꯥꯏꯒꯦ, ꯀꯣꯡꯒ꯭ꯔꯦꯁꯀꯤ ꯑꯣꯖꯥꯁꯤꯡ, ꯁꯤꯇꯤꯖꯦꯟꯁꯤꯞ ꯑꯦꯃꯦꯟꯃꯦꯟ ꯑꯦꯛꯁꯦ ꯃꯅꯤꯄꯨꯔꯗ ꯆꯠꯅꯗꯦ꯫ ꯃꯔꯝꯗꯤ ꯃꯁꯦ ꯄ꯭ꯔꯥꯏꯝ ꯃꯤꯅꯤꯁꯇꯔꯅ ꯂꯥꯎꯊꯣꯛꯈ꯭ꯔꯕꯅꯤ꯫ ꯀꯩꯅꯣꯒꯤ CAAꯒꯤ ꯑꯗꯨꯒꯨꯝꯕ ꯇꯥꯔꯝꯁ ꯃꯌꯥꯝꯗ ꯌꯥꯎꯕꯅꯤ꯫ ILP ꯆꯠꯅꯕ ꯂꯝ ꯑꯃꯠꯇꯗ CAA apply ꯇꯧꯗꯦ꯫ ꯇꯧꯔꯛꯀꯅꯨ, ꯀꯥꯟꯅꯗꯦ꯫ ꯑꯣꯏꯗꯕ ꯃꯌꯥꯝ ꯉꯥꯡꯁꯤꯜꯂꯒ ꯄ꯭ꯔꯖꯥꯗ ꯂꯥꯟꯅ ꯁꯟꯗꯣꯛꯑꯒ ꯚꯣꯠ ꯀꯥꯅꯅꯕ ꯍꯣꯠꯅꯔꯛꯀꯅꯨ꯫ ꯅꯈꯣꯏꯅ ꯚꯣꯠ ꯀꯥꯔꯒꯗꯤ ꯃꯅꯤꯄꯨꯔ ꯂꯣꯏꯒꯅꯤ ꯍꯥꯏꯕꯁꯦ ꯄ꯭ꯔꯖꯥꯁꯤꯡꯅ ꯂꯣꯏꯅ ꯈꯪꯉꯦ ꯍꯥꯏꯕꯁꯦ ꯀꯣꯡꯒ꯭ꯔꯦꯁ ꯀꯥꯎꯕꯤꯒꯅꯨ ꯍꯥꯏꯕꯁꯦ ꯑꯩ ꯌꯥꯝ ꯀꯟꯅ ꯋꯥꯔꯟ ꯇꯧꯖꯒꯦꯕ꯫ ꯋꯥꯔꯧꯕꯤꯒꯅꯨ ꯃꯁꯤ ꯍꯥꯏ ꯍꯥꯏꯗꯨꯅ꯫ ꯄꯣꯂꯤꯇꯤꯛꯁꯀꯤ ꯍꯥꯏꯕ ꯅꯠꯇꯦ, ꯃꯅꯤꯄꯨꯔ ꯀꯟꯅꯤꯡꯕꯒꯤ ꯍꯥꯏꯕꯅꯤ꯫ ꯃꯅꯤꯄꯨꯔ ꯀꯟꯕ ꯄꯥꯝꯕ ꯑꯣꯅꯔꯦꯕꯜ ꯆꯤꯐ ꯃꯤꯅꯤꯁꯇꯔꯗ ꯑꯩꯈꯣꯏꯗꯤ ꯁꯄꯣꯔꯠ ꯇꯧꯏ꯫ ꯉꯥꯎꯖꯩ ꯅꯍꯥ ꯑꯃ ꯑꯣꯏꯅ ꯀꯔꯤꯒꯤ ꯃꯅꯤꯄꯨꯔ ꯀꯟꯅꯕ ꯍꯣꯠꯅꯩꯅ? ꯗ꯭ꯔꯒ ꯃꯨꯊꯠꯂꯤꯁꯤꯕꯨ, ꯗ꯭ꯔꯒ ꯃꯨꯊꯠꯅꯕ ꯍꯣꯠꯅꯔꯤꯁꯤꯕꯨ ꯃꯅꯤꯄꯨꯔ ꯀꯟꯅꯕ ꯅꯠꯇ꯭ꯔꯣ? ꯅꯍꯥꯔꯣꯜ ꯑꯩꯈꯣꯏ ꯀꯟꯅꯕ ꯅꯠꯇ꯭ꯔꯣ? ꯄꯣꯄꯤ ꯌꯥꯟꯊꯠꯂꯤꯁꯤꯕꯨ ꯃꯅꯤꯄꯨꯔꯒꯤ ꯅꯠꯇ꯭ꯔꯗꯤ, ꯀꯨꯀꯤ ꯃꯌꯥꯝꯅ, ꯀꯨꯀꯤ ꯏꯂꯤꯒꯦꯜ ꯃꯌꯥꯝꯅ ꯊꯥꯕ ꯄꯣꯄꯤ ꯌꯥꯟꯊꯠꯂꯤꯁꯤꯕꯨ ꯃꯅꯤꯄꯨꯔꯒꯤ ꯅꯍꯥ ꯀꯟꯅꯕ ꯅꯠꯇ꯭ꯔꯒꯗꯤ ꯀꯅꯥ ꯀꯟꯅꯕꯅꯣꯕ? ꯑꯝꯇ ꯍꯥꯏꯕꯤꯌꯨꯕ꯫ ꯀꯣꯡꯒ꯭ꯔꯦꯁꯀꯤ ꯑꯗꯨꯒꯨꯝꯕ ꯑꯐꯥꯎ ꯑꯐꯟ ꯑꯔꯦꯡ ꯁꯥꯔꯤꯕ ꯄ꯭ꯔꯦꯁꯇ ꯌꯥꯝ ꯉꯥꯡꯉꯤꯕꯁꯤꯡꯗꯣ ꯇꯧꯒꯅꯨ꯫ ꯄ꯭ꯔꯖꯥꯁꯤꯡꯗ, ꯄ꯭ꯔꯖꯥ ꯌꯥꯝ ꯁꯤꯡꯉꯕꯅꯤ꯫ ꯃꯅꯤꯄꯨꯔꯒꯤ ꯄ꯭ꯔꯖꯥꯁꯦ ꯄ꯭ꯔꯤꯊꯤꯕꯤꯗ ꯈ꯭ꯋꯥꯏꯗꯒꯤ ꯁꯤꯡꯕ ꯑꯗꯨꯒꯨꯝꯕ ꯈꯪ ꯍꯩꯔꯕ ꯄ꯭ꯔꯖꯥꯁꯤꯡ ꯌꯥꯝ ꯌꯥꯎꯔꯕꯅꯤ꯫ ꯄꯪꯇꯧ ꯇꯧꯕꯤꯔꯛꯀꯅꯨ ꯀꯣꯡꯒ꯭ꯔꯦꯁ꯫ ꯅꯈꯣꯏꯗꯤ ꯉꯁꯤꯅ ꯂꯣꯏꯔꯕꯅꯤ꯫ ꯉꯁꯤ ꯅꯈꯣꯏꯅ ꯊꯣꯔꯛꯂꯤꯕ ꯀꯣꯡꯒ꯭ꯔꯦꯁ ꯃꯦꯅꯤꯐꯦꯁꯇꯣꯁꯤꯅ ꯇꯥꯛꯄꯗꯤ ꯃꯅꯤꯄꯨꯔ ꯊꯨꯒꯥꯏꯕꯁꯦ ꯅꯈꯣꯏꯒꯤ ꯑꯦꯖꯦꯟꯗꯥꯅꯦ ꯍꯥꯏꯕꯁꯦ ꯃꯌꯦꯛ ꯁꯦꯡꯉꯦ꯫ ꯑꯗꯨꯅ ꯑꯩ ꯌꯥꯝꯅ ꯏꯃꯣꯁꯅꯦꯜ ꯑꯣꯏ꯫ ꯉꯁꯤꯒꯤ ꯅꯨꯃꯤꯠꯁꯤ ꯌꯥꯝꯅ ꯂꯥꯏꯕꯛ ꯊꯤꯕ ꯅꯨꯃꯤꯠ ꯑꯃꯅꯤ꯫ ꯄꯥꯔꯇꯤ ꯑꯃ ꯑꯣꯏꯔꯒꯕꯨ ꯃꯅꯤꯄꯨꯔꯒꯤ ꯁꯥꯟꯇꯤ ꯄꯨꯔꯛꯄꯗꯤ ꯂꯥꯏꯔꯒꯅ ꯄꯥꯜꯂꯤꯕ BJPꯒꯤ ꯁꯔꯀꯥꯔ ꯊꯨꯒꯥꯏꯕꯅ ꯑꯩꯈꯣꯏꯒꯤ ꯑꯍꯥꯟꯕ ꯄ꯭ꯔꯥꯏꯌꯣꯔꯤꯇꯤꯅꯤ꯫ ꯀꯔꯤꯅꯣ ꯁꯤꯕꯨ? What is that? ꯀꯔꯤꯅꯣ ꯃꯁꯤ? ꯃꯁꯤꯒꯤ ꯃꯤꯅꯤꯡꯁꯤ ꯀꯔꯤꯅꯣ? ꯁꯣ ꯁꯣꯛ! ꯃꯅꯤꯄꯨꯔꯤ ꯑꯃ ꯑꯣꯏꯅ ꯌꯥꯝꯅ ꯁꯣꯛ ꯆꯠꯂꯤ꯫ ꯂꯥꯎꯏ, ꯃꯆꯤꯟꯗꯗꯤ ꯄꯪꯂꯥꯎꯗ ꯃꯅꯤꯄꯨꯔ ꯀꯟꯒꯅꯤ, ꯃꯅꯤꯄꯨꯔ ꯀꯟꯒꯅꯤꯅ꯫ ꯅꯈꯣꯏꯒꯤ ꯃꯦꯅꯤꯐꯦꯁꯇꯣꯗ ꯃꯅꯤꯄꯨꯔ ꯀꯟꯕꯒꯤ ꯋꯥꯍꯩ ꯑꯃꯐꯥꯎ ꯌꯥꯎꯗ꯭ꯔꯒ ꯅꯈꯣꯏ ꯀꯃꯥꯏꯅ ꯀꯟꯕ ꯉꯝꯒꯗꯧꯔꯤꯕꯅꯣ? ꯀꯣꯡꯒ꯭ꯔꯦꯁꯀꯤ ꯃꯦꯅꯤꯐꯦꯁꯇꯣ ꯁꯦꯝꯃꯤꯕ ꯂꯤꯗꯔꯁꯤꯡꯁꯤꯗꯕꯨ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯅ ꯂꯥꯜꯂꯦ ꯍꯥꯏꯍꯟꯕ ꯉꯝꯒꯗꯧꯔꯤꯕ꯭ꯔꯣ ꯃꯅꯤꯄꯨꯔꯒꯤ ꯄ꯭ꯔꯖꯥ ꯃꯌꯥꯝꯗ? ꯑꯗꯨꯅ ꯁꯤꯒꯨꯝꯕ ꯇꯧꯕꯤꯒꯅꯨ꯫ ꯌꯥꯝꯅ ꯄꯦꯟꯗꯦ, ꯄꯦꯟꯗꯕꯒꯤ ꯍꯥꯏꯖꯕꯅꯤ, ꯄꯔꯁꯅꯦꯜ ꯑꯦꯅꯤꯃꯤ ꯅꯠꯇꯦ꯫ ꯀꯣꯡꯒ꯭ꯔꯦꯁ ꯌꯥꯎꯔꯤꯉꯩꯗ ꯀꯣꯡꯒ꯭ꯔꯦꯁ ꯐꯩꯅ ꯊꯥꯒꯠꯂꯝꯃꯤ ꯑꯐꯕ ꯊꯕꯛ ꯈꯔ ꯇꯧꯕꯒꯤ꯫ ꯍꯧꯖꯤꯛꯇꯤ ꯎꯔꯦ ꯀꯣꯡꯒ꯭ꯔꯦꯁꯅ ꯇꯧꯔꯝꯃꯤꯁꯤ ꯀꯩꯅꯣ, ꯃꯅꯤꯄꯨꯔ ꯃꯨꯠꯊꯠꯅꯕ ꯍꯣꯠꯅꯕ ꯅꯠꯇꯅ ꯀꯔꯤꯝ ꯇꯧꯔꯝꯗ꯭ꯔꯦꯁꯦ ꯑꯩ ꯎꯔꯦ ꯍꯧꯖꯤꯛ꯫ ꯑꯗꯨꯅꯅꯤ ꯉꯁꯤ ꯑꯩꯅ ꯂꯥꯎꯖꯔꯤꯕꯁꯦ꯫ ꯀꯣꯡꯒ꯭ꯔꯦꯁ ꯀꯩꯒꯨꯝꯕ ꯑꯃꯠꯇ ꯇꯧꯕ ꯅꯠꯇꯦ꯫ ꯀꯣꯡꯒ꯭ꯔꯦꯁꯅ ꯇꯧꯔꯤꯁꯦ ꯃꯅꯤꯄꯨꯔ ꯃꯨꯠꯊꯠꯄ, ꯃꯅꯤꯄꯨꯔ ꯃꯆꯦꯠ ꯃꯆꯦꯠ ꯇꯥꯍꯟꯕ, ꯁꯥꯁꯟ ꯂꯩꯇꯕ ꯁꯔꯀꯥꯔꯅꯤ ꯀꯣꯡꯒ꯭ꯔꯦꯁꯅ ꯆꯂꯥꯏꯔꯝꯃꯤꯕ꯫ ꯅꯠꯇꯦ ꯍꯥꯏꯒꯦꯔꯣ? ꯃꯣꯔꯦꯁꯤꯕꯨ ꯃꯩꯇꯩꯁꯤꯕꯨ ꯇꯥꯟꯊꯣꯛꯅꯕꯁꯤ ꯅꯈꯣꯏꯅ ꯍꯣꯠꯅꯕ ꯅꯠꯇ꯭ꯔꯣ? ꯃꯣꯔꯦ ꯁ꯭ꯃꯣꯜ ꯇꯥꯎꯟ ꯀꯃꯤꯇꯤ ꯀꯅꯥꯅ ꯃꯨꯊꯠꯄꯅꯣ? 2008ꯇ ꯀꯣꯡꯒ꯭ꯔꯦꯁꯅ ꯃꯨꯊꯠꯄ ꯅꯠꯇ꯭ꯔꯣ? ADCꯅ ꯀꯩꯗꯧꯕꯒꯤ ꯑꯣꯟꯊꯣꯛꯄꯅꯣ? ꯊꯥꯡꯖꯤꯡꯗ ꯊꯥꯡꯖꯤꯡ ꯀꯩꯗꯧꯕꯒꯤ ꯑꯣꯟꯊꯣꯛꯄꯅꯣ? ꯂꯥꯜꯂꯦ ꯍꯥꯏꯌꯨꯅꯦ, ꯍꯧꯖꯤꯛ ꯅꯇꯤꯛ ꯂꯩꯔꯗꯤ ꯇꯧꯕꯤꯒꯅꯨ ꯄ꯭ꯔꯖꯥꯁꯤꯡꯗ꯫ ꯑꯗꯨꯕꯨ ꯍꯧꯖꯤꯛ ꯀꯣꯡꯒ꯭ꯔꯦꯁꯇ ꯂꯩꯔꯤꯉꯩꯗ ꯑꯩꯅ ꯀꯣꯡꯒ꯭ꯔꯦꯁ ꯊꯥꯒꯠꯂꯝꯃꯤ, ꯅꯈꯣꯏꯅ ꯇꯧꯕ ꯈꯔꯗꯨ ꯍꯥꯏꯕꯅꯤ꯫ ꯍꯧꯖꯤꯛꯇꯤ ꯅꯈꯣꯏꯗꯤ ꯈ꯭ꯋꯥꯏꯗꯒꯤ ꯐꯠꯇꯕ ꯄꯣꯂꯤꯇꯤꯀꯦꯜ ꯄꯥꯔꯇꯤ ꯑꯣꯏꯔꯝꯃꯦ꯫ ꯑꯩ ꯉꯁꯤꯅꯦ ꯃꯦꯗꯤꯌꯥꯁꯤꯗ ꯍꯥꯏꯖꯒꯦ, ꯈ꯭ꯋꯥꯏꯗꯒꯤ ꯐꯠꯇꯕ, ꯃꯅꯤꯄꯨꯔꯤ ꯅꯨꯡꯁꯤꯕ ꯈꯪꯗꯕ, ꯌꯦꯜꯍꯧꯃꯤ ꯅꯨꯡꯁꯤꯕ ꯈꯪꯗꯕꯁꯦ ꯀꯣꯡꯒ꯭ꯔꯦꯁ ꯂꯤꯗꯔꯅꯤ, ꯀꯣꯡꯒ꯭ꯔꯦꯁꯀꯤ ꯂꯨꯆꯤꯡꯕꯁꯤꯡꯅꯤ ꯍꯥꯏꯕꯁꯦ ꯃꯦꯅꯤꯐꯦꯁꯇꯣꯒꯤ ꯁꯤꯅ ꯃꯌꯦꯛ ꯁꯦꯡꯅ ꯇꯥꯕꯅꯤ꯫ ꯑꯗꯨꯅ ꯄ꯭ꯔꯖꯥꯁꯤꯡ, ꯉꯁꯤ ꯑꯩꯈꯣꯏꯒꯤ ꯑꯣꯅꯔꯦꯕꯜ ꯏꯖꯨꯀꯦꯁꯟ ꯃꯤꯅꯤꯁꯇꯔꯅ ꯐꯝ ꯗꯔꯀꯥꯔ ꯑꯣꯏꯗꯦ, ꯏꯖꯨꯀꯦꯁꯟ ꯃꯤꯅꯤꯁꯇꯔ ꯑꯣꯏꯅ ꯑꯣꯏꯅ, ꯂꯣꯒꯤ ꯃꯤꯅꯤꯁꯇꯔ ꯑꯣꯏꯅ ꯑꯣꯏꯅ ꯁꯦꯟꯇ꯭ꯔꯦꯜ ꯂꯤꯗꯔꯁꯤꯡꯅ ꯑꯩꯉꯣꯟꯗ ꯊꯥꯖꯕ ꯊꯝꯃꯛꯑꯕꯅꯤꯅ, ꯑꯩꯉꯣꯟꯗ ꯇꯤꯀꯦꯠ ꯄꯤꯔꯛꯑꯕꯅꯤꯅ ꯑꯩ ꯐꯝ ꯗꯔꯀꯥꯔ ꯑꯣꯏꯗꯦ, MP ꯑꯣꯏꯔꯕꯁꯨ ꯃꯟꯇ꯭ꯔꯤ ꯐꯪꯗ꯭ꯔꯕꯁꯨ ꯌꯥꯏ ꯍꯥꯏꯅ MP ꯂꯦꯞꯄꯒ ꯉꯁꯤ ꯃꯅꯤꯄꯨꯔ ꯀꯟꯅꯕ ꯍꯣꯠꯅꯔꯤꯕ ꯑꯗꯨꯒꯨꯝꯕ ꯏꯖꯨꯀꯦꯁꯟ ꯃꯤꯅꯤꯁꯇꯔ Th ꯕꯁꯟꯇꯀꯨꯃꯥꯔꯅꯤ ꯑꯃꯗꯤ BJP ꯂꯩꯉꯥꯛꯅ ꯌꯦꯜꯍꯧꯃꯤ ꯀꯟꯅꯕꯒꯤꯗꯃꯛꯇ NRC ꯍꯧꯗꯣꯛꯄꯅꯤ, NRC ꯆꯠꯅꯅꯕ ꯁ꯭ꯇꯦꯞ ꯂꯧꯈꯠꯄꯅꯤ, ILP ꯃꯅꯤꯄꯨꯔꯗ ꯏꯝꯄ꯭ꯂꯤꯃꯦꯟ ꯇꯧꯔꯒ ꯁꯤꯇꯤꯖꯦꯟꯁꯤꯞ ꯑꯦꯃꯦꯟꯃꯦꯟ ꯑꯦꯛꯁꯦ ꯃꯅꯤꯄꯨꯔꯗ ꯑꯦꯄ꯭ꯂꯤꯀꯦꯕꯜ ꯑꯣꯏꯍꯟꯗꯕꯁꯦ BJP ꯂꯩꯉꯥꯛꯅꯤ, ꯑꯗꯨꯒꯨꯝꯕ BJPꯒꯤ ꯁꯔꯀꯥꯔꯅꯤ, ꯑꯣꯅꯔꯦꯕꯜ ꯆꯤꯐ ꯃꯤꯅꯤꯁꯇꯔ N ꯕꯤꯔꯦꯟꯅ ꯂꯨꯆꯤꯡꯕ ꯁꯔꯀꯥꯔꯅꯤ꯫ ꯑꯗꯨꯒ ꯌꯦꯜꯍꯧꯃꯤ ꯀꯟꯅꯅꯕꯒꯤꯗꯃꯛꯇꯅꯤ, ꯃꯤꯇꯣꯞ ꯃꯤꯌꯥꯟꯆꯥ ꯄꯪꯆꯪꯗ ꯆꯪꯉꯛꯄ ꯊꯤꯡꯅꯕꯒꯤꯗꯃꯛꯇꯅꯤ ꯐ꯭ꯔꯤ ꯃꯨꯚꯃꯦꯟ ꯔꯤꯖꯤꯝ ꯁ꯭ꯀ꯭ꯔꯦꯞ ꯇꯧꯔꯤꯕꯁꯦ BJP ꯂꯩꯉꯥꯛꯅꯤ꯫ ꯑꯗꯨꯅ BJPꯒꯤꯗꯤ stand is very clear꯫ ꯑꯩꯈꯣꯏ ꯃꯤꯇꯣꯞ ꯃꯤꯌꯥꯟꯆꯥꯁꯤꯡꯅ ꯇꯧꯅꯕ ꯁꯨ ꯑꯩꯈꯣꯏ ꯃꯅꯤꯄꯨꯔ ꯁ꯭ꯇꯦꯠꯅ ꯋꯤꯗ꯭ꯔꯣ ꯇꯧꯈ꯭ꯔꯦ, ꯑꯣꯅꯔꯦꯕꯜ ꯆꯤꯐ ꯃꯤꯅꯤꯁꯇꯔ N Biren ꯁꯤꯡꯅ ꯂꯥꯎꯊꯣꯛꯈ꯭ꯔꯕꯅꯤ꯫ ꯑꯩꯈꯣꯏ KNA KNOꯗ ꯁꯄꯣꯔꯠ ꯇꯧꯗꯦ ꯍꯥꯏꯅ ꯋꯤꯗ꯭ꯔꯣ ꯇꯧꯈꯤꯕꯅꯤ ꯁꯨꯗꯒꯤ꯫ ꯑꯗꯨꯅ ꯚꯦꯔꯤ ꯀ꯭ꯂꯤꯌꯔꯅꯤ, ꯃꯅꯤꯄꯨꯔ ꯀꯟꯅꯕ ꯍꯣꯠꯅꯔꯤꯕꯁꯦ ꯄ꯭ꯔꯖꯥꯁꯤꯡ BJPꯒꯤ ꯁꯔꯀꯥꯔꯅꯤ, BJPꯒꯤ ꯂꯩꯉꯥꯛꯅꯤ ꯍꯥꯏꯕꯁꯦ ꯑꯩꯅ ꯍꯥꯏꯖꯕ ꯈꯛꯇ ꯅꯠꯇꯦ, ꯃꯁꯤ ꯄꯕ꯭ꯂꯤꯛ ꯑꯗꯨꯒꯨꯝꯕ ꯗꯣꯃꯦꯟꯗ ꯂꯩꯔꯕ ꯑꯗꯨꯒꯨꯝꯕ ꯄ꯭ꯔꯨꯐ ꯏꯚꯤꯗꯦꯟꯁ ꯉꯥꯛꯇꯅꯤ꯫ ꯑꯗꯨꯅ ꯑꯩꯈꯣꯏ ꯄ꯭ꯔꯨꯐꯇ ꯂꯩꯅꯁꯤ, ꯏꯚꯤꯗꯦꯟꯁꯇ ꯂꯩꯅꯁꯤ, ꯕꯁꯟꯒꯤ ꯃꯇꯝ ꯅꯠꯇ꯭ꯔꯦ ꯍꯥꯏꯕꯁꯦ ꯄ꯭ꯔꯖꯥꯁꯤꯡꯗ ꯑꯄꯤꯜ ꯇꯧꯖꯔꯒ ꯑꯩꯈꯣꯏꯒꯤ ꯑꯣꯅꯔꯦꯕꯜ ꯏꯖꯨꯀꯦꯁꯟ ꯃꯤꯅꯤꯁꯇꯔ Th ꯕꯁꯟꯇꯗ ꯚꯣꯠ ꯄꯤꯕꯤꯔꯒ ꯃꯅꯤꯄꯨꯔ ꯀꯟꯕꯗ ꯄ꯭ꯔꯖꯥꯅ ꯈ꯭ꯋꯥꯏꯗꯒꯤ ꯃꯔꯨ ꯑꯣꯏꯕ, ꯄ꯭ꯔꯖꯥꯅ ꯍꯣꯠꯅꯔꯤꯕꯁꯦ ꯄ꯭ꯔꯖꯥꯒꯤ ꯁꯍꯖꯣꯒ ꯌꯥꯎꯗꯅ ꯑꯩꯈꯣꯏ ꯃꯅꯤꯄꯨꯔ ꯀꯟꯕ ꯉꯝꯃꯣꯏ, BJP ꯂꯩꯉꯥꯛ ꯈꯛꯇꯅ ꯀꯟꯕꯁꯨ ꯉꯝꯃꯣꯏ, ꯄ꯭ꯔꯖꯥꯒꯤ ꯁꯄꯣꯔꯠ ꯗꯔꯀꯥꯔ ꯑꯣꯏ꯫ ꯃꯗꯨꯒꯤ ꯁꯄꯣꯔꯠꯇꯣ ꯑꯩꯈꯣꯏꯅ ꯅꯤꯖꯕꯅꯤ꯫ ꯄ꯭ꯔꯖꯥꯁꯤꯡꯅ ꯇꯥꯡ 19ꯁꯤꯗ ꯑꯗꯨꯒꯨꯝꯕ BJPꯒꯤ ꯀꯦꯟꯗꯤꯗꯦꯠ ꯁꯤꯔꯤꯌꯦꯜ ꯅꯝꯕꯔ 2 ꯊꯧꯅꯥꯎꯖꯝ ꯕꯁꯟꯇꯀꯨꯃꯥꯔꯒꯤ ꯊꯝꯕꯥꯜ ꯌꯦꯛꯄ ꯃꯔꯀꯥꯁꯤꯗ ꯚꯣꯠ ꯄꯤꯕꯤꯔꯒ ꯃꯅꯤꯄꯨꯔ ꯀꯟꯃꯤꯟꯅꯁꯤ, ꯄ꯭ꯔꯖꯥꯁꯤꯡꯒꯤ ꯑꯆꯧꯕ ꯁꯄꯣꯔꯠ ꯄꯤꯕꯤꯌꯨ ꯍꯥꯏꯕ ꯋꯥꯐꯝꯁꯦ ꯑꯩ ꯊꯝꯖꯒꯦ꯫ ꯌꯥꯔꯦ ꯁꯨꯔꯦꯁ, ꯑꯩꯈꯣꯏꯒꯤ ꯚꯤꯌꯨꯋꯔꯁ ꯃꯌꯥꯝꯅ ꯈꯜꯂꯝꯒꯅꯤ, ꯑꯩꯈꯣꯏꯒꯤ ꯑꯣꯄꯣꯖꯤꯁꯟ ꯀꯣꯡꯒ꯭ꯔꯦꯁꯀꯤꯗꯤ ꯁ꯭ꯄꯣꯛꯁꯄꯔꯁꯟ ꯌꯥꯎꯗ꯭ꯔꯤꯁꯦ ꯀꯔꯤꯒꯤꯅꯣ, ꯃꯥꯁꯨ ꯌꯥꯎꯔꯝꯕꯗꯤ ꯍꯦꯟꯅ ꯅꯨꯡꯉꯥꯏꯒꯗꯕꯅꯤ ꯍꯥꯏꯅ ꯈꯜꯂꯝꯕ ꯌꯥꯏ꯫ ꯑꯗꯨꯕꯨ ꯑꯩꯈꯣꯏꯒꯤ ꯁꯥꯏꯠꯇꯒꯤ, ꯑꯩꯈꯣꯏ ꯅꯣꯔꯠ ꯏꯁ ꯋꯤꯟꯗꯣꯒꯤ ꯃꯥꯏꯀꯩꯗꯒꯤ ꯀꯣꯡꯒ꯭ꯔꯦꯁꯀꯤ ꯁ꯭ꯄꯣꯛꯁꯄꯔꯁꯟ ꯂꯥꯛꯄꯤꯌꯨ ꯍꯥꯏꯅ ꯑꯩꯈꯣꯏꯅ ꯍꯥꯏꯖꯔꯨꯕꯅꯤ꯫ ꯑꯗꯨꯕꯨ ꯃꯣꯏ ꯀꯔꯤꯒꯨꯝꯕ ꯈꯔ ꯅꯥꯇꯩ ꯆꯥꯗꯕ ꯍꯥꯏꯒꯗ꯭ꯔꯥ, ꯈꯨꯗꯣꯡ ꯆꯥꯗꯕ ꯂꯩꯕꯗꯒꯤ ꯂꯥꯛꯄ ꯉꯝꯈꯤꯗꯕꯅꯤ꯫ ꯑꯩ ꯗꯥꯏꯂꯣꯒꯀꯤ ꯃꯈꯥ ꯆꯠꯊꯔꯛꯄꯗ ꯑꯩ ꯁꯨꯔꯦꯁꯇ ꯀꯣꯏꯁꯟ ꯑꯝꯇꯪ ꯍꯪꯉꯝꯒꯦ꯫ ꯁꯨꯔꯦꯁꯇ ꯑꯣꯄꯣꯅꯦꯟ ꯑꯣꯏꯅ ꯉꯥꯡꯒꯗꯕ ꯃꯤꯁꯦ ꯑꯝꯇ ꯌꯥꯎꯗ꯭ꯔꯕꯅꯤ, ꯗꯥꯏꯔꯦꯛ ꯗꯥꯏꯔꯦꯛ ꯉꯥꯡꯉꯕꯅꯤ ꯍꯥꯏꯇꯥꯔꯦ꯫ ꯁꯨꯔꯦꯁ, ꯑꯩ ꯏꯆꯝ ꯆꯝꯅ ꯍꯪꯕꯗ ꯍꯧꯖꯤꯛ ꯑꯩꯈꯣꯏ CMꯒꯤ ꯕꯪꯒꯂꯣꯗ ꯍꯧꯖꯤꯛ ꯏꯃꯥ ꯏꯕꯦꯟ ꯃꯌꯥꯝ, ꯅꯨꯄꯤ ꯃꯌꯥꯝ ꯑꯃ ꯍꯧꯖꯤꯛ ꯆꯪꯉꯤꯁꯦ, ꯁꯤꯁꯦ ꯀꯔꯤꯒꯤ ꯃꯔꯝꯒꯤ ꯑꯣꯏꯕꯖꯥꯠꯅꯣ? ꯍꯥꯏꯗꯤ ꯁꯨꯔꯦꯁꯅ BJPꯒꯤ ꯑꯣꯏꯕꯅꯤ, ꯃꯅꯨꯡꯒꯤ ꯄꯥꯎ ꯈꯪꯉꯝꯒꯅꯤ꯫ ꯑꯩꯈꯣꯏꯁꯨ ꯈꯪꯕꯨꯗꯤ ꯈꯪꯖꯩ, ꯑꯗꯣ ꯁꯨꯔꯦꯁꯇꯒꯤ ꯇꯥꯅꯤꯡꯕ ꯍꯥꯏꯇꯥꯔꯦ꯫ ꯇꯁꯦꯡꯅ ꯑꯩ ꯃꯗꯨ ꯍꯥꯏꯖꯒꯦ꯫ ꯀꯩꯅꯣꯅꯤ, ꯇꯁꯦꯡꯅ ꯑꯣꯅꯔꯦꯕꯜ ꯆꯤꯐ ꯃꯤꯅꯤꯁꯇꯔ ꯍꯥꯏꯕꯁꯤ ꯏꯂꯦꯛꯁꯟ ꯂꯩꯔꯦ ꯍꯥꯏꯗꯨꯅ ꯆꯤꯐ ꯃꯤꯅꯤꯁꯇꯔꯒꯤ ꯀꯔꯤ ꯐꯪꯁꯟ ꯇꯧꯍꯟꯗ꯭ꯔꯦ ꯍꯥꯏꯕꯗꯤ ꯃꯗꯨꯒꯤ ꯃꯣꯗꯦꯜ ꯑꯣꯐ ꯀꯣꯗ ꯀꯟꯗꯛꯇ ꯌꯥꯎꯔꯣꯏ꯫ ꯁꯥꯁꯟ ꯇꯧꯔꯤꯕꯅꯤ, ꯂꯩꯉꯥꯛ ꯄꯥꯏꯔꯤꯕꯅꯤ꯫ ꯑꯗꯨꯅ ꯄ꯭ꯔꯖꯥꯗ ꯂꯥꯟꯅ ꯁꯟꯗꯣꯛꯄꯅꯤ, ꯑꯣꯄꯣꯖꯤꯁꯟꯅ ꯂꯥꯟꯅ ꯄ꯭ꯔꯆꯥꯔ ꯇꯧꯕꯅꯤ꯫ ꯃꯣꯗꯦꯜ ꯀꯣꯗ ꯑꯣꯐ ꯀꯟꯗꯛ ꯀꯩꯁꯨ ꯑꯩꯈꯣꯏ ꯊꯨꯒꯥꯏꯕ ꯂꯩꯇꯦ꯫ ꯑꯩꯈꯣꯏꯒꯤ ꯑꯣꯅꯔꯦꯕꯜ ꯆꯤꯐ ꯃꯤꯅꯤꯁꯇꯔꯒꯤ ꯕꯪꯒꯂꯣꯗ ꯂꯩꯔꯤꯕ ꯑꯗꯨꯒꯨꯝꯕ ꯏꯟꯇꯦꯂꯦꯛꯆꯨꯋꯦꯜ ꯃꯌꯥꯝ, ꯑꯩꯈꯣꯏꯒꯤ ꯑꯦꯗꯚꯣꯀꯦꯠ ꯖꯦꯅꯔꯦꯜ ꯂꯩꯔꯤ, ꯃꯥꯒꯤ ꯑꯗꯨꯒ ꯂꯤꯒꯦꯜ ꯑꯦꯛꯁꯄꯥꯔꯠ ꯃꯌꯥꯝ ꯂꯩꯔꯤ꯫ ꯑꯗꯨꯅ ꯂꯣ ꯈꯪꯗꯕ BJPꯒꯤ ꯂꯩꯉꯥꯛ ꯅꯠꯇꯦ, ꯑꯣꯅꯔꯦꯕꯜ ꯆꯤꯐ ꯃꯤꯅꯤꯁꯇꯔ ꯅꯠꯇꯦ꯫ ꯑꯗꯨꯅ ꯑꯩꯈꯣꯏꯅ ꯁꯥꯁꯟ ꯑꯃ ꯂꯩꯔꯤ ꯍꯥꯏꯕꯗꯨ ꯈꯛꯇꯅꯤ ꯑꯩꯈꯣꯏꯅ ꯇꯧꯖꯔꯤꯕ, ꯆꯤꯐ ꯃꯤꯅꯤꯁꯇꯔꯅ ꯇꯧꯔꯤꯕꯁꯤ꯫ ꯃꯁꯤ ꯏꯂꯦꯛꯁꯟꯒꯤꯒꯨꯝꯕꯒ ꯀꯔꯤꯝꯇ ꯃꯔꯤ ꯂꯩꯅꯗꯦ꯫ ꯏꯂꯦꯛꯁꯟꯒ ꯃꯔꯤ ꯂꯩꯅꯩ ꯍꯥꯏꯔꯒꯗꯤ ꯑꯩꯈꯣꯏ, ꯀꯔꯤ ꯍꯥꯏꯇꯥꯔꯦ, ꯑꯩꯈꯣꯏꯒꯤ ꯀꯔꯤ ꯄꯣꯁꯇꯔ ꯎꯒꯅꯤ, ꯑꯗꯒꯤ ꯀꯩꯅꯣ ꯎꯒꯅꯤ, ꯐꯤꯔꯥꯟ ꯎꯒꯅꯤ, ꯑꯗꯨꯒꯨꯝꯕ ꯀꯔꯤꯝꯇ ꯎꯔꯝꯃꯣꯏ꯫ ꯑꯗꯨꯅ ꯁꯤꯗꯤ ꯑꯣꯄꯣꯖꯤꯁꯟꯒꯤ ꯄ꯭ꯔꯆꯥꯔꯅꯤ, ꯑꯩ ꯍꯥꯏꯖꯒꯦ꯫ ꯑꯗꯨꯅ ꯃꯁꯤꯗꯤ ꯀꯔꯤꯁꯨ ꯃꯅꯤꯄꯨꯔ ꯀꯟꯅꯕ ꯑꯣꯅꯔꯦꯕꯜ ꯆꯤꯐ ꯃꯤꯅꯤꯁꯇꯔꯅ ꯍꯣꯠꯅꯕꯁꯦ ꯑꯩ ꯑꯗꯨꯝ ꯍꯣꯠꯅꯔꯤ ꯍꯧꯖꯤꯛꯁꯨ ꯍꯥꯏꯕꯁꯦ ꯑꯩ ꯍꯥꯏꯖꯒꯦ꯫ ꯏꯂꯦꯛꯁꯟꯅꯤ ꯀꯥꯏꯅ ꯑꯣꯅꯔꯦꯕꯜ ꯆꯤꯐ ꯃꯤꯅꯤꯁꯇꯔꯅ ꯃꯅꯤꯄꯨꯔꯒꯤ ꯀꯔꯤꯁꯨ ꯇꯧꯔꯣꯏꯅ ꯄ꯭ꯔꯖꯥꯅ, ꯑꯣꯄꯣꯖꯤꯁꯟꯅ ꯈꯜꯂꯤꯗꯣ ꯈꯟꯕꯤꯔꯨꯅꯨ꯫ ꯍꯧꯖꯤꯛꯁꯨ ꯑꯍꯤꯡ ꯅꯨꯡꯊꯤꯜ ꯇꯨꯝꯗꯅ ꯇꯨꯝꯕ ꯃꯆꯦꯠ ꯆꯥꯕ ꯃꯆꯦꯠ ꯍꯣꯠꯅꯔꯤꯕ ꯑꯗꯨꯒꯨꯝꯕ ꯑꯣꯅꯔꯦꯕꯜ ꯆꯤꯐ ꯃꯤꯅꯤꯁꯇꯔꯅꯤ꯫ ꯃꯅꯤꯄꯨꯔ ꯀꯟꯅꯕ ꯈꯛꯇꯅꯤ ꯑꯣꯅꯔꯦꯕꯜ ꯆꯤꯐ ꯃꯤꯅꯤꯁꯇꯔꯅ ꯍꯣꯠꯅꯔꯤꯕꯁꯦ ꯍꯥꯏꯕꯁꯦ ꯑꯩ ꯊꯝꯖꯒꯦ꯫ ꯑꯗꯨ ꯈꯛꯇꯅꯤ꯫ ꯑꯗꯨꯒ ꯑꯩꯈꯣꯏꯒꯤ BJPꯒꯤ ꯑꯣꯏꯕ ꯃꯦꯅꯤꯐꯦꯁꯇꯣꯁꯤꯗꯤ ꯀꯔꯝ ꯀꯥꯟꯗ ꯊꯣꯛꯂꯛꯄ ꯌꯥꯏ? BJPꯒꯤ ꯃꯦꯅꯤꯐꯦꯁꯇꯣ ꯊꯨꯅ ꯊꯣꯛꯂꯛꯑꯅꯤ꯫ ꯁꯦꯟꯇ꯭ꯔꯦꯜ ꯂꯤꯗꯔꯁꯤꯡꯅ ꯑꯩꯈꯣꯏꯒꯤ ꯁ꯭ꯇꯦꯠꯀꯤ ꯑꯣꯏꯕ ꯑꯗꯨꯝ ꯁꯣꯏꯗꯅ ꯃꯔꯨ ꯑꯣꯏꯕꯁꯤꯡ ꯌꯥꯎꯔꯛꯀꯅꯤ꯫ ꯑꯩꯈꯣꯏꯒꯤꯗꯤ ꯑꯗꯨꯝ ꯀꯔꯤꯒꯤꯗꯃꯛꯇ BJPꯗ ꯚꯣꯠ ꯄꯤꯒꯗꯧꯔꯤꯕꯅꯣ ꯍꯥꯏꯕꯒꯤ ꯑꯩꯈꯣꯏꯒꯤ ꯄꯣꯁꯇꯔ ꯀꯦꯝꯄꯦꯟꯁꯤꯗ ꯌꯥꯎꯔꯤ ꯄꯣꯠꯁꯤꯅ ꯃꯌꯦꯛ ꯁꯦꯡꯉꯕꯅꯤ꯫ ꯑꯩꯈꯣꯏꯒꯤ ꯀꯩꯅꯣꯗꯤ, ꯃꯦꯅꯤꯐꯦꯁꯇꯣꯗꯤ ꯍꯥꯏꯇꯥꯔꯦ, FMR, NRC, ILP, ꯑꯗꯨꯗꯒꯤ ꯑꯩꯈꯣꯏꯒꯤ ꯃꯥꯎꯟ ꯍꯦꯔꯦꯟꯗ ꯃꯥꯎꯟ ꯃꯅꯤꯄꯨꯔ ꯑꯣꯟꯊꯣꯛꯄ, ꯑꯗꯒꯤ ꯕꯣꯔꯗꯔꯗ ꯂꯩꯔꯤꯕ ꯑꯁꯥꯝ ꯔꯥꯏꯐꯜꯒꯤ ꯃꯍꯨꯠꯇ BSFꯅ ꯗꯤꯄ꯭ꯂꯣꯏꯒ ꯇꯧꯔꯛꯄ, ꯕꯣꯔꯗꯔ ꯐꯦꯟꯁꯤꯡ ꯇꯧꯔꯛꯄꯁꯦ, ꯁꯤꯒꯤ ꯃꯦꯟ ꯄꯣꯏꯟ ꯇꯔꯦꯠꯁꯤꯅ, ꯁꯤꯅꯦ ꯃꯔꯨ ꯑꯣꯏꯕꯗꯤ ꯑꯩꯈꯣꯏꯒꯤꯗꯤ꯫ ꯁꯤꯅꯤ ꯃꯦꯅꯤꯐꯦꯁꯇꯣ ꯆꯞ ꯃꯥꯟꯅꯩ꯫ ꯑꯗꯨꯅ ꯑꯩꯈꯣꯏꯒꯤꯗꯤ ꯌꯥꯝ ꯀ꯭ꯂꯤꯌꯥꯔ ꯀꯠꯅꯤ, ꯑꯩꯈꯣꯏꯒꯤ ꯚꯤꯖꯟ ꯌꯥꯝ ꯀ꯭ꯂꯤꯌꯥꯔ ꯑꯣꯏ꯫ ꯃꯅꯤꯄꯨꯔ ꯀꯟꯕ ꯈꯛꯇꯅꯤ, BJP ꯑꯇꯣꯞꯄ ꯑꯝꯇ ꯎꯗꯦ ꯑꯩꯅ ꯍꯥꯏꯖꯔꯤꯕꯁꯤꯅꯤ꯫ ꯑꯗꯨꯕꯨ ꯋꯥꯔꯟ ꯇꯧꯔꯝꯒꯦ, ꯀꯣꯡꯒ꯭ꯔꯦꯁꯅ ꯐꯅ ꯍꯣꯠꯅꯧ, ꯀꯨꯀꯤ ꯏꯂꯤꯒꯦꯜ ꯏꯃꯤꯒ꯭ꯔꯦꯟꯅ ꯐꯅ ꯀꯟꯅ ꯍꯣꯠꯅꯧ, ꯁꯦꯄꯔꯦꯠ ꯑꯦꯗꯃꯤꯅꯤꯁꯇ꯭ꯔꯦꯁꯟꯗꯤ ꯑꯣꯅꯔꯦꯕꯜ ꯆꯤꯐ ꯃꯤꯅꯤꯁꯇꯔ ꯑꯦꯟ ꯕꯤꯔꯦꯟ ꯂꯩꯔꯤꯉꯩꯗꯗꯤ ꯄꯨꯟꯁꯤꯒꯤ ꯈꯜꯂꯨꯅꯨ꯫ ꯑꯣꯅꯔꯦꯕꯜ ꯆꯤꯐ ꯃꯤꯅꯤꯁꯇꯔ ꯑꯦꯟ ꯕꯤꯔꯦꯟ ꯁꯤꯡꯅ ꯃꯅꯤꯄꯨꯔꯗ ꯂꯩꯔꯤꯕ ꯃꯈꯩ, ꯃꯅꯤꯄꯨꯔꯒꯤ ꯆꯤꯐ ꯃꯤꯅꯤꯁꯇꯔ ꯑꯣꯏꯔꯤꯕ ꯃꯈꯩ, ꯂꯨꯆꯤꯡꯕ ꯑꯣꯏꯔꯤꯕ ꯃꯈꯩꯗꯤ ꯅꯈꯣꯏꯒꯤ ꯗꯤꯃꯥꯟꯗꯣ ꯅꯣꯏ ꯀꯣꯡꯒ꯭ꯔꯦꯁꯀ ꯄꯨꯟꯒꯦꯔꯥ, ꯑꯗꯒꯤ ꯀꯩꯅꯣ ꯄꯣꯂꯤꯇꯤꯀꯦꯜ ꯄꯥꯔꯇꯤ 10ꯒ ꯀꯨꯀꯤꯒ ꯌꯥꯅꯒꯦꯔꯥ, ꯑꯩ ꯀꯔꯤꯝꯇ ꯍꯥꯏꯖꯔꯣꯏ꯫ ꯃꯪꯗ ꯃꯪꯒꯅꯨ ꯍꯥꯏꯕꯁꯦ, ꯃꯗꯨꯗꯤ ꯑꯩ ꯋꯥꯔꯟ ꯇꯧꯒꯦ, ꯃꯩꯇꯩ ꯑꯃ ꯑꯣꯏꯅ ꯋꯥꯔꯟ ꯇꯧꯒꯦ ꯍꯥꯏꯁꯤꯅꯤ꯫ ꯃꯪꯗ ꯃꯪꯒꯅꯨ꯫ ꯅꯈꯣꯏꯒꯨꯝꯕ ꯏ ꯁꯦꯡꯗꯕ ꯀꯣꯡꯒ꯭ꯔꯦꯁꯇ ꯂꯩꯕ ꯑꯗꯨꯒꯨꯝꯕ ꯂꯤꯗꯔ ꯅꯠꯇꯦ ꯑꯩꯈꯣꯏꯒꯤ ꯑꯣꯅꯔꯦꯕꯜ ꯆꯤꯐ ꯃꯤꯅꯤꯁꯇꯔ ꯑꯦꯟ ꯕꯤꯔꯦꯟ꯫ ꯃꯅꯤꯄꯨꯔ ꯀꯟꯅꯅꯕ ꯑꯗꯨꯒꯨꯝꯕ ꯃꯌꯥꯗ ꯊꯥꯡ ꯆꯤꯡꯉꯒ ꯋꯥꯁꯛꯈꯤꯕ ꯑꯩꯈꯣꯏꯒꯤ ꯑꯣꯅꯔꯦꯕꯜ ꯆꯤꯐ ꯃꯤꯅꯤꯁꯇꯔꯅꯤ, ꯀꯥꯎꯕꯤꯒꯅꯨ꯫